haina kauba lamdam ama leirami. Hairiba lam ase manung khara hakchina leiba khun ama soirami. Khun aduda narak yelakpa matamda ana lai sangda chatpagi mahutta amaibi kya tawduna yengnarami. Adugi sumathakta khun aduda ana lai sang amatta leite. Khun ado laifam timpham suyamna kanba mafam amna soirami. Awang khungi imung amadani matamdo numidang mamai lalaklabani. Tombado hiplambadagi phukhagule. Magi masawai sangdrabi nupi Savitrina kablakpaduda. Tombana sat Savitrida onsilaga Savitribu yengduna mu hairaklami. Savitri, kaidorage, kaigino nangna kablaklisbo. Nang kaidorage Savitri, nasayam nungoitrabo. Savitri masu kamna khumnei. Makoy taton, ay ang wari. Isa se yam nungaitabada natana. Pukse, yekpada loide. Kanna yekpada loide taton. Wahai singdo hairaga Savitrido mapitana kablakli. Hena. Kodak aduda tombado. Latenga kendenga thangkali. Kadubu maingal phangna bahaina. Tombana mu Savitrida yengduna hairi. Kaishu tawrisi. Yang wani hena wakaldane khajenga. Kaisum tawri mi. Savitri masu khumdai adum wana. Taton. Makoy taton. Ay ang wari. Ay ang wari taton. Amaibi amta kaubiro. Makarumgi ima amaibi to amukta kaubiro. Savitri do tasingna miro lakpa thabum masing suraklabani. Mahaki angang unabagi matam haibado yoraklabani. Tombana mo hairaklami asumna. As Savitri, hausiksibu ima amaibi dubu tumlam loidrone. Tumlamgani ne. Tumduna leramgani ne nangbu Savitri. Savitri do handang mukti khachi khonjel do horap pendana haiba khonpham amada hairaklam wa sumna adudi makhoi taton gi se ainu wana siba na ba khangdana mathong khangdana leibudura pamise nati makhoi taton gi se ai basiro haibro taton ai khangwyang wari habani tombodo magi nupi Savitrina adum ne hairaklabadudadi mahak sunungai ba phaudri hairi sat mahaknamu asuna paris adudi ne nangleram ngakleram ko ai ima busune tumba hodoktuna nangbu sangalamki nang ya khakleram ko dude ai kauruge Savitri no phet tawna khumlei kaururo leiramki ai dum leiramge leiram ko dude ai ne sat kauruge kai sukui rob ge hakak warsu wana ne khanglam thuna chenduna kauruge thuna lake ko ai thuna lake hoi leiramge makhoi ta ton tombado tamna hogolei kumtharakle phamungdagi aduga nusina magi nupi Savitrida yenglaga laibak aduda amukhak machina thinglamlaba matungda mahaka adudagi prap thalakre Savitri masu magi mapureibuna thoraklibado yengduna adum lechahawi michi eduna chaina maraktuda tombada prap makhoi kadagi tholaklaga mamaibe makumari ne tumduna leiriba kaduda tamna lakle tapli mamaibe mane hiplibadugi phamang aduda changsilaktuna lepli aduga hairami asum mamabu kauduna tombana imau kumari do ningaina tumtharura male machana pana kauri padu taramde anirak ahumla kauraba phawbada taramde madudadi yaroi khalakladuna tombana mamaibe mabu masanomduna tumba hodoklami mamaibe makumari masu masanomduna hawloraklabadudadi hawalakli mamissinglakli hairaklam Kaidoragi magi tumba karigino ahingcha buksida nangni imabu tumba hodoklisibo kaidobo yaurage ne tomba na sat amu pakhatpa matau uttuna hairaklami ima hogapiyus chal amuktane namung nupiga leminaram ai amaibi kaurugiba ima amaibi do mukta kaurukige ai kumari do machana pana hairaklibo wadu taraga sat pakhan hairaklami asumna masu ha amaibi kauruge haiba image tomba karino imau masangam hodar bro nang na hari se imau kida horage ba tombana mo ngamau drema ngasiu ga da mamali masamang na ima mai bi ko biru no na haina haire aduna ay amukta kaurugi imana ne amukta namo gole minaram namo se naragale minaram aine amai bi thari to amukta kaurugi kumari do hantang mukti phamung adudagi satkum tharakli wa makha ta dana prap aduga macha du onsilaklaga hairami sumna phare chalo image tomba yam thuna ne yangna satuna amai bi tharupune kauduna yum sida pure
ꯑꯃꯥꯏꯕꯤ ꯊꯥꯔꯤꯛꯅ ꯆꯠꯄ ꯉꯝꯃꯣꯏ ꯑꯍꯤꯡꯅꯦ ꯍꯥꯏꯅ ꯃꯔꯩ ꯇꯧꯔꯛꯂꯕꯗꯤꯅꯦ ꯑꯁꯨꯝꯅ ꯍꯥꯏꯖꯤꯜꯂꯨ ꯏꯃꯥ ꯑꯃꯥꯏꯕꯤꯒꯤ ꯇꯔꯦꯠ ꯁꯦꯟꯖꯥ ꯃꯇꯤꯛ ꯆꯥꯅ ꯃꯔꯥꯡ ꯀꯥꯏꯅ ꯗꯧꯈꯤꯅꯥ ꯀꯠꯆꯒꯦ ꯇꯧꯖꯒꯦ ꯍꯥꯏꯅ ꯍꯥꯏꯌꯨ ꯎꯄꯥꯏ ꯑꯃ ꯇꯧꯗꯨꯅꯅꯦ ꯊꯨꯅ ꯑꯃꯥꯏꯕꯤꯗꯣ ꯄꯨꯔꯛꯇꯕ ꯌꯥꯗꯦ ꯇꯣꯝꯕꯁꯨ ꯃꯃꯥ ꯏꯕꯦꯝꯃ ꯀꯨꯃꯥꯔꯤꯒꯤ ꯄꯥꯎꯈꯨꯝ ꯄꯤꯔꯛꯂꯝꯃꯤ ꯑꯁꯨꯝꯅ ꯍꯣꯏ ꯍꯣꯏ ꯏꯃꯥ ꯁꯤꯗ ꯄꯨꯔꯛꯀꯦ ꯑꯗꯨꯗꯤ ꯅꯆꯥ ꯑꯃꯨꯛ ꯊꯣꯛꯂꯒꯦ ꯑꯃꯥꯏꯕꯤ ꯀꯧꯔꯨꯈꯤꯒꯦ ꯏꯃꯥꯅ ꯅꯃꯧꯒ ꯄꯨꯟ ꯂꯩꯃꯤꯟꯅꯔꯝꯃꯨꯀꯣ ꯍꯣꯏ ꯆꯠꯂꯣ ꯌꯥꯝ ꯊꯨꯅ ꯆꯠꯂꯨꯀꯣ ꯏꯌꯥꯡꯅꯁꯨ ꯍꯜꯂꯛꯎꯀꯣ ꯏꯃꯥꯒꯤ ꯇꯣꯝꯕ ꯍꯣꯏ ꯏꯃꯥ ꯆꯠꯂꯣ ꯑꯁꯨꯝꯅ ꯇꯣꯝꯕꯅ ꯃꯥꯒꯤ ꯁꯥꯕꯤꯇ꯭ꯔꯤꯕꯨ ꯃꯃꯥ ꯏꯕꯦꯝꯃ ꯀꯨꯃꯥꯔꯤꯒ ꯂꯩꯃꯤꯟꯅꯗꯨꯅ ꯊꯝꯂꯝꯂꯒ ꯃꯍꯥꯛꯇꯤ ꯑꯍꯤꯡꯒꯤ ꯑꯃꯝꯕ ꯃꯔꯛ ꯑꯗꯨꯗ ꯃꯈꯨꯠꯇ ꯊꯥꯡꯋꯩ ꯃꯩꯅꯝ ꯑꯃ ꯐꯥꯎ ꯄꯥꯏꯗꯅ ꯊꯨꯅ ꯌꯥꯡꯅ ꯂꯝꯖꯦꯟ ꯑꯣꯏꯅ ꯆꯦꯟꯗꯨꯅ ꯑꯃꯥꯏꯕꯤ ꯊꯥꯔꯤꯛ ꯈꯣꯏꯒꯤ ꯃꯌꯨꯝ ꯇꯥꯟꯅ ꯆꯠꯈ꯭ꯔꯦ ꯃꯤꯀꯞ ꯈꯔꯒꯤ ꯇꯨꯡꯗ ꯇꯣꯝꯕꯗꯣ ꯑꯃꯥꯏꯕꯤ ꯊꯥꯔꯤꯛ ꯈꯣꯏꯒꯤ ꯌꯨꯝ ꯌꯧꯔꯛꯂꯦ ꯃꯪꯒꯣꯜ ꯀꯥꯔꯛꯇꯨꯅ ꯊꯣꯡ ꯑꯗꯨꯕꯨ ꯊꯤꯜꯂꯗꯨꯅ ꯇꯣꯃꯥꯅ ꯑꯃꯥꯏꯕꯤ ꯊꯥꯔꯤꯛꯄꯨ ꯀꯧꯔꯛꯂꯝꯃꯤ ꯏꯃꯥ ꯑꯃꯥꯏꯕꯤ ꯇꯥꯕꯤꯕ꯭ꯔꯣ ꯇꯥꯕꯤꯕ꯭ꯔꯣ ꯏꯃꯥ ꯑꯃꯥꯏꯕꯤ ꯋꯥꯍꯩꯗꯨꯒ ꯂꯣꯏꯅꯅ ꯊꯣꯡ ꯑꯗꯨꯁꯨ ꯀꯣꯛ ꯂꯥꯎꯅ ꯑꯗꯨꯝ ꯊꯤꯜꯂꯤ ꯁꯣꯝ ꯏꯃꯨꯡꯂꯣꯝꯗꯅ ꯑꯃꯥꯏꯕꯤ ꯊꯥꯔꯤꯛ ꯃꯥꯁꯨ ꯍꯤꯞꯂꯝꯕꯗꯨꯗꯒꯤ ꯍꯧꯒꯠꯂꯛꯏ ꯃꯄꯥꯂꯣꯝꯗ ꯃꯥꯒꯤ ꯃꯃꯤꯡꯕꯨ ꯍꯟꯖꯤꯟ ꯀꯧꯗꯨꯅ ꯊꯣꯡ ꯊꯤꯜꯂꯛꯄꯗꯨꯗ ꯇꯞꯂꯤ ꯃꯣꯂꯤ ꯊꯣꯛꯂꯛꯇꯨꯅ ꯊꯣꯡ ꯑꯗꯣꯝ ꯇꯝꯅ ꯂꯥꯛꯂꯦ ꯑꯃꯥꯏꯕꯤ ꯊꯥꯔꯤꯛꯇꯣ ꯂꯥꯛꯅ ꯁꯣꯜꯂꯤ ꯃꯆꯤꯟ ꯑꯗꯨꯗꯁꯨ ꯑꯁꯨꯝꯅ ꯀꯅꯥꯕꯨ ꯑꯣꯏꯔꯤꯒꯕ ꯀꯅꯥꯅꯣꯅꯦ ꯑꯍꯤꯡꯁꯤꯗ ꯑꯩꯕꯨ ꯊꯣꯡ ꯊꯤꯟꯗꯨꯅ ꯀꯧꯔꯤꯕꯁꯤꯕꯣ ꯑꯍꯤꯡꯁꯤꯕꯨ ꯂꯥꯛꯂꯕ ꯃꯇꯝ ꯑꯁꯤꯗꯕꯨ ꯀꯅꯥꯅꯅꯣ ꯑꯩꯕꯨ ꯀꯧꯔꯤꯁꯦ ꯋꯥꯍꯩꯁꯤꯡꯁꯦ ꯍꯥꯏꯗꯨꯅ ꯑꯃꯥꯏꯕꯤ ꯊꯥꯔꯤꯛꯅ ꯊꯣꯡ ꯑꯗꯨ ꯍꯥꯡꯗꯣꯔꯛꯂꯝꯃꯤ ꯊꯣꯡ ꯍꯦꯛ ꯍꯥꯡꯗꯣꯔꯛꯄꯒ ꯇꯣꯝꯕꯅ ꯁꯠ ꯍꯥꯏꯔꯛꯂꯦ ꯏꯃꯥ ꯃꯥꯏꯕꯤ ꯑꯝꯇ ꯂꯥꯛꯄꯤꯌꯨ ꯆꯠꯁꯤ ꯑꯩꯒꯤ ꯌꯨꯝꯗꯅꯦ ꯑꯃꯨꯛꯇ ꯆꯠꯁꯤ ꯏꯃꯥ ꯃꯥꯏꯕꯤ ꯑꯃꯥꯏꯕꯤ ꯊꯥꯔꯤꯛꯇꯣ ꯉꯛꯅ ꯇꯣꯝꯕꯒꯤ ꯃꯇꯧꯗ ꯌꯦꯡꯂꯛꯏ ꯑꯗꯨꯒ ꯍꯥꯏꯔꯛꯏ ꯑꯁꯨꯝꯅ ꯀꯩꯗꯧꯔꯕꯒꯤ ꯏꯕꯨꯡꯉꯣ ꯇꯣꯝꯕ ꯀꯔꯤ ꯇꯧꯔꯒꯦ ꯅꯪꯅ ꯑꯍꯤꯡ ꯅꯣꯡꯌꯥꯏ ꯆꯕꯨꯛ ꯑꯁꯤꯗ ꯂꯥꯛꯂꯤꯕꯕꯣ ꯃꯍꯨ ꯃꯁꯥ ꯉꯝꯍꯧꯗꯕ꯭ꯔꯣ ꯇꯣꯝꯕꯗ ꯇꯍꯥ ꯈꯨꯝꯂꯩ ꯏꯃꯥ ꯃꯥꯏꯕꯤ ꯉꯝꯍꯧꯗ꯭ꯔꯦ ꯑꯩꯒꯤ ꯅꯨꯄꯤ ꯃꯁꯥ ꯉꯝꯍꯧꯗ꯭ꯔꯦ ꯑꯗꯨꯒꯤꯅꯤ ꯑꯩꯅ ꯏꯃꯥ ꯃꯥꯏꯕꯤꯒꯤ ꯃꯅꯥꯛꯇ ꯂꯥꯛꯂꯤꯁꯤ ꯏꯃꯥ ꯃꯥꯏꯕꯤ ꯂꯥꯎ ꯑꯩꯒꯤ ꯌꯨꯝꯗ ꯆꯠꯁꯤ ꯑꯩꯒꯤ ꯅꯨꯄꯤꯕꯨꯅꯦ ꯑꯉꯥꯡ ꯑꯃꯇ ꯅꯨꯕꯤꯌꯨ ꯑꯃꯥꯏꯕꯤ ꯊꯥꯔꯤꯛꯅ ꯑꯃꯨꯛ ꯑꯁ ꯇꯣꯝꯕ ꯀꯔꯤꯅꯣ ꯍꯧꯖꯤꯛ ꯑꯍꯤꯡ ꯅꯣꯡꯌꯥꯏ ꯆꯕꯨꯛꯁꯤꯗ ꯑꯩꯅ ꯀꯔꯝ ꯅꯪꯒꯤ ꯅꯌꯨꯝꯗ ꯀꯃꯥꯏ ꯆꯠꯀꯅꯤ ꯑꯁ ꯐꯔꯛ ꯌꯥꯝꯅ ꯇꯥꯒꯅꯤꯗ ꯆꯠꯄꯗ ꯑꯩ ꯇꯣꯝꯕꯅ ꯑꯃꯥꯏꯕꯤꯒꯤ ꯄꯥꯎꯈꯨꯝ ꯑꯗꯨ ꯇꯥꯔꯕ ꯃꯇꯨꯡꯗ ꯍꯥꯏꯔꯛꯂꯝꯃꯤ ꯑꯁꯨꯝꯅ ꯑꯃꯨꯛ ꯏꯃꯥ ꯃꯥꯏꯕꯤ ꯑꯗꯨꯝꯅ ꯍꯥꯏꯕꯤꯅꯨ ꯑꯩ ꯏꯃꯥ ꯃꯥꯏꯕꯤꯒꯤ ꯇꯔꯦꯠ ꯁꯦꯟꯖꯥ ꯃꯇꯤꯛ ꯆꯥꯅ ꯄꯤꯖꯒꯦ ꯑꯋꯥꯟꯕ ꯃꯇꯤꯛ ꯆꯥꯅ ꯃꯃꯜ ꯂꯩꯅ ꯃꯟꯇꯤꯛꯅꯗꯅ ꯄꯤꯖꯒꯦ ꯁꯣꯏꯗꯅ ꯄꯤꯖꯒꯦꯕ ꯑꯗꯣ ꯏꯃꯥ ꯃꯥꯏꯕꯤ ꯆꯠꯁꯤ ꯑꯩꯒꯤ ꯌꯨꯝꯗ ꯆꯠꯁꯤꯕ ꯑꯃꯨꯛꯇ ꯆꯠꯁꯤꯃꯤ ꯏꯃꯥ ꯃꯥꯏꯕꯤ ꯑꯃꯥꯏꯕꯤ ꯊꯥꯔꯤꯛꯇꯣ ꯇꯣꯝꯕꯅ ꯑꯗꯨꯝꯅ ꯁꯦꯜ ꯃꯇꯤꯛ ꯆꯥꯅ ꯄꯤꯒꯦ ꯌꯥꯝꯅ ꯄꯤꯒꯦ ꯍꯥꯏꯅ ꯍꯥꯏꯔꯛꯂꯕꯗꯨꯗ ꯌꯥꯔꯛꯂꯦ ꯐꯔꯦ ꯑꯗꯨꯗꯤꯅꯦ ꯌꯥꯔꯦ ꯑꯩꯅꯦ ꯑꯩꯒꯤ ꯈꯨꯠꯂꯥꯏ ꯂꯧꯊꯣꯛꯂꯨꯈꯤꯒꯦꯀꯣ ꯅꯪ ꯂꯩꯔꯝꯃꯣ ꯁꯤꯗ ꯂꯩꯔꯝꯃꯨꯀꯣ ꯍꯣꯏ ꯐꯒꯅꯤ ꯏꯃꯥ ꯃꯥꯏꯕꯤ ꯂꯩꯔꯝꯒꯦ ꯈꯔꯗꯤ ꯊꯨꯕꯤꯌꯨꯀꯣ ꯏꯃꯥ ꯃꯥꯏꯕꯤ ꯑꯃꯥꯏꯕꯤ ꯅꯨꯄꯤꯗ ꯇꯣꯝꯕꯒꯤ ꯋꯥꯗꯨ ꯇꯥꯔꯝꯂꯕ ꯃꯇꯨꯡꯗ ꯃꯍꯥꯛ ꯏꯃꯨꯡꯗ ꯄ꯭ꯔꯞ ꯆꯪꯈ꯭ꯔꯦ ꯑꯗꯨꯒ ꯃꯍꯥꯛ ꯃꯥꯒꯤ ꯈꯨꯠꯁꯨ ꯈꯨꯠꯂꯥꯏ ꯍꯥꯏꯕꯗꯤ ꯂꯥꯏꯒꯤ ꯇꯤꯟꯒꯤ ꯄꯣꯠꯂꯝꯁꯤꯡ ꯂꯧꯊꯣꯛꯂꯨꯔꯤ ꯑꯗꯨꯒ ꯃꯈꯨꯠꯇ ꯃꯩꯅꯝ ꯑꯃꯒ ꯄꯥꯏꯔꯛꯂꯗꯨꯅ ꯊꯣꯔꯛꯂꯦ ꯏꯕꯨꯡꯉꯣ ꯇꯣꯝꯕ ꯅꯃꯥ ꯃꯥꯏꯕꯤ ꯑꯩ ꯂꯣꯏꯔꯦꯍꯦ ꯂꯥꯎ ꯆꯠꯂꯁꯤ ꯂꯥꯎ ꯇꯣꯝꯕ ꯃꯥꯁꯨ ꯇꯍꯥ ꯈꯨꯝꯂꯛꯂꯝꯃꯤ ꯑꯁꯨꯝꯅ ꯍꯣꯏ ꯑꯃꯥꯏꯕꯤ ꯑꯗꯨꯗꯤ ꯆꯠꯂꯁꯤ ꯆꯠꯅꯕ ꯇꯧꯔꯁꯤꯃ ꯂꯥꯎ ꯑꯗꯣꯝꯅ ꯇꯣꯝꯕ ꯑꯃꯗꯤ ꯑꯃꯥꯏꯕꯤ ꯊꯥꯔꯤꯛ ꯃꯈꯣꯏ ꯑꯅꯤꯗꯣ ꯈꯣꯡꯊꯥꯡꯗꯨ ꯌꯥꯡꯅ ꯊꯥꯡꯗꯨꯅ ꯇꯣꯝꯕ ꯈꯣꯏꯒꯤ ꯃꯌꯨꯝ ꯇꯝꯅ ꯂꯥꯛꯂꯦ ꯑꯃꯥꯏꯕꯤ ꯊꯥꯔꯤꯛꯅ ꯇꯣꯝꯕ ꯈꯣꯏꯒꯤ ꯃꯌꯨꯝ ꯍꯦꯛ ꯌꯧꯔꯛꯄꯒ ꯄ꯭ꯔꯞ ꯊꯨꯅ ꯑꯗꯨꯝ ꯑꯃꯥꯏꯕꯤ ꯊꯥꯔꯤꯛꯇꯣ ꯁꯥꯕꯤꯇ꯭ꯔꯤꯒꯤ ꯃꯅꯥꯛꯇ ꯆꯪꯁꯤꯟꯈ꯭ꯔꯦ ꯑꯗꯨꯒ ꯁꯥꯕꯤꯇ꯭ꯔꯤꯕꯨ ꯌꯦꯡꯕ ꯍꯧꯈ꯭ꯔꯦ ꯇꯣꯝꯕꯅꯤ ꯑꯗꯨꯝ ꯃꯄꯥꯟ ꯑꯗꯨꯗ ꯐꯝꯃꯗꯨꯅ ꯉꯥꯏꯍꯥꯛ ꯂꯩꯔꯦ ꯃꯍꯥꯛ ꯃꯥꯒꯤ ꯅꯨꯄꯤ ꯁꯥꯕꯤꯇ꯭ꯔꯤꯅ ꯃꯅꯨꯡꯂꯣꯝꯗꯒꯤ ꯀꯞꯄꯒꯤ ꯈꯣꯟꯖꯦꯜ ꯈꯔꯗꯨ ꯇꯥꯔꯛꯂꯝꯃꯤ ꯃꯗꯨ ꯇꯥꯕꯗ ꯇꯣꯝꯕ ꯃꯊ꯭ꯋꯥꯏꯗ ꯌꯥꯝꯅ ꯋꯥꯖꯔꯝꯃꯤ ꯁꯣꯜꯂꯛꯏ ꯇꯣꯝꯕꯅ ꯑꯁꯨꯝꯅ ꯑꯃꯨꯛ ꯃꯊꯟꯇ ꯏꯁꯣꯔ ꯏꯕꯨꯡꯉꯣ ꯑꯩꯒꯤ ꯁꯥꯕꯤꯇ꯭ꯔꯤꯕꯨ ꯑꯁꯣꯏ ꯑꯉꯥꯝ ꯀꯌꯥꯗꯒꯤ ꯅꯪꯅ ꯉꯥꯛꯄꯤꯌꯨꯀꯣ ꯅꯪꯅ ꯄꯨꯝꯅꯃꯛꯄꯨ ꯑꯐꯕꯒꯤ ꯃꯁꯛ ꯎꯍꯟꯕꯤꯔꯛꯎꯀꯣ ꯇꯣꯝꯕꯗ ꯃꯆꯤꯟꯗ ꯋꯥꯍꯩ ꯈꯔꯗꯣ ꯍꯥꯏꯖꯔꯗꯨꯅ ꯇꯨꯃꯤꯟꯅ ꯋꯥꯊꯥꯏ ꯋꯥꯅ ꯂꯩꯖꯔꯦ ꯐꯝꯂꯒ ꯃꯪꯒꯣꯜ ꯃꯆꯦꯗꯨꯗ ꯃꯤꯀꯨꯞ ꯈꯔꯒꯤ ꯃꯇꯨꯡꯗꯅꯤ ꯑꯃꯥꯏꯕꯤ ꯊꯥꯔꯤꯛꯇꯣ ꯃꯄꯥꯂꯣꯝꯗ ꯑꯉꯥꯡ ꯑꯃ ꯄꯝꯂꯒ ꯊꯣꯔꯛꯂꯝꯃꯤ ꯑꯗꯨꯒ ꯑꯃꯨꯛꯁꯨ ꯃꯃꯥ ꯏꯕꯦꯝꯃ ꯀꯨꯃꯥꯔꯤ ꯃꯥꯅꯁꯨ ꯑꯉꯥꯡ ꯑꯃ ꯄꯝꯗꯨꯅ ꯊꯣꯔꯛꯂꯝꯃꯤ ꯃꯗꯨ ꯎꯕꯗ ꯇꯣꯝꯕꯗꯣ ꯌꯦꯡꯂꯛꯏ ꯃꯨꯟꯅꯗꯣ ꯑꯃꯥꯏꯕꯤ ꯊꯥꯔꯤꯛꯅ ꯍꯥꯏꯔꯛꯏ ꯑꯁꯨꯝꯅ ꯏꯕꯨꯡꯉꯣ ꯇꯣꯝꯕ ꯁꯦ ꯅꯆꯥ ꯅꯨꯄꯤꯁꯦ ꯃꯁꯛ ꯌꯦꯡꯉꯨ ꯃꯁꯛ ꯃꯊꯧꯁꯦ ꯑꯣꯟꯊꯣꯛꯅ ꯅꯨꯡꯁꯤꯈ꯭ꯔꯦ ꯌꯦꯡꯉꯨꯁꯤ ꯇꯣꯝꯕꯗ ꯑꯃꯥꯏꯕꯤ ꯊꯥꯔꯤꯛꯇꯒꯤ ꯑꯉꯥꯡ ꯑꯗꯨ ꯂꯧꯏ
ꯑꯗꯨꯒ ꯃꯣꯃꯣ ꯅꯣꯛꯅ ꯌꯦꯡꯉꯤ ꯑꯉꯥꯡ ꯑꯗꯨꯗ ꯑꯃꯥꯏꯕꯤ ꯊꯥꯔꯤꯛ ꯍꯟꯖꯤꯟꯅ ꯑꯃꯨꯛ ꯍꯥꯏꯔꯛꯂꯝꯃꯤ ꯋꯥ ꯇꯣꯝꯕ ꯅꯪꯗꯤ ꯅꯗꯥ ꯑꯣꯟꯊꯣꯛꯅ ꯌꯥꯔꯦꯗ ꯅꯆꯥ ꯅꯨꯄꯤ ꯉꯥꯛꯇꯅꯤ ꯐꯥꯏꯕꯣꯛ ꯑꯣꯏꯅ ꯐꯪꯖꯔꯦ ꯐꯥꯏꯕꯣꯛ ꯑꯣꯏꯅ ꯌꯦꯡꯉꯣ ꯑꯉꯥꯡ ꯑꯅꯤꯁꯦ ꯃꯁꯛ ꯃꯇꯧꯁꯤ ꯌꯥꯝꯅ ꯃꯥꯟꯅꯩ ꯑꯩꯅ ꯑꯁꯨꯝ ꯈꯟꯕꯗꯅꯦ ꯑꯉꯥꯡ ꯑꯅꯤꯁꯦ ꯍꯌꯦꯡꯋꯥꯏ ꯃꯈꯣꯏ ꯑꯅꯤꯅ ꯆꯥꯎꯔꯗꯨꯅꯅꯦ ꯃꯄꯨꯡ ꯃꯔꯩ ꯐꯥꯔꯛꯂꯕ ꯃꯇꯝꯗꯁꯨ ꯁꯣꯏꯗꯅ ꯃꯁꯛ ꯃꯇꯧ ꯃꯥꯟꯅꯒꯅꯤ ꯍꯥꯏꯅꯅꯦ ꯈꯜꯂꯤ ꯃꯌꯥꯝꯗꯒꯤꯁꯨꯅꯦ ꯊꯣꯏꯗꯣꯛ ꯍꯦꯟꯗꯣꯛꯅ ꯅꯤꯡꯊꯤꯅ ꯐꯖꯒꯅꯤ ꯍꯥꯏꯅꯁꯨꯅꯦ ꯈꯜꯂꯦ ꯇꯣꯝꯕꯗ ꯑꯃꯥꯏꯕꯤ ꯊꯥꯔꯤꯛꯅ ꯍꯥꯏꯔꯛꯂꯤꯕꯁꯤꯡ ꯑꯗꯨ ꯇꯥꯖꯔꯒ ꯃꯣꯃꯣꯟ ꯑꯣꯏꯅ ꯅꯣꯛꯇꯨꯅ ꯂꯩ ꯋꯥꯗꯤ ꯍꯥꯏꯔꯛꯇꯦ ꯑꯗꯨꯕꯨ ꯀꯨꯃꯥꯔꯤꯗꯤ ꯍꯥꯏꯔꯝꯃꯤ ꯑꯁꯨꯝꯅ ꯑꯃꯨꯛ ꯑꯗꯣ ꯏꯃꯥ ꯑꯃꯥꯏꯕꯤ ꯑꯉꯥꯡ ꯐꯥꯏꯕꯣꯛ ꯑꯩꯒꯤ ꯏꯁꯨ ꯑꯅꯨꯄꯤ ꯑꯅꯤꯁꯤꯕꯨꯅꯦ ꯀꯔꯝꯕꯅ ꯑꯍꯜ ꯑꯣꯏꯒꯗꯧꯔꯤꯕꯅꯣ ꯑꯃꯥꯏꯕꯤ ꯊꯥꯔꯤꯛꯅ ꯈꯨꯝꯂꯩ ꯑꯁꯨꯝꯅ ꯑꯩꯅ ꯃꯄꯥ ꯏꯃꯨꯡꯉꯣ ꯑꯣꯏꯔꯤꯕ ꯇꯣꯝꯕꯗ ꯄꯤꯔꯤꯕ ꯑꯉꯥꯡ ꯑꯁꯤꯅꯅꯦ ꯑꯍꯜꯅꯤ ꯑꯍꯜ ꯑꯗꯨꯒ ꯅꯪꯅ ꯄꯥꯝꯂꯤꯕꯗꯨꯅꯅꯦ ꯑꯇꯣꯝꯕꯤꯅꯤ ꯑꯇꯣꯝꯕꯤ ꯑꯣ ꯑꯗꯣ ꯏꯃꯥ ꯑꯃꯥꯏꯕꯤ ꯌꯥꯝꯅ ꯅꯨꯡꯉꯥꯏꯖꯔꯦ ꯏꯃꯥ ꯑꯃꯥꯏꯕꯤꯅ ꯋꯥꯅ ꯍꯣꯠꯅꯗꯨꯅ ꯏꯃꯧꯒꯤ ꯃꯃꯥꯏ ꯃꯃꯤꯠꯅꯦ ꯇꯦꯛꯇ ꯀꯥꯏꯗꯅ ꯄꯥꯡꯕꯤꯔꯤ ꯑꯣꯟꯊꯣꯛꯅ ꯐꯖꯅ ꯑꯗꯣ ꯏꯃꯥ ꯑꯃꯥꯏꯕꯤꯒꯤꯁꯨꯅꯦ ꯑꯩꯈꯣꯏꯅ ꯈꯪꯅ ꯑꯗꯨꯝ ꯇꯧꯅꯤꯗ ꯁꯣꯏꯗꯅ ꯇꯧꯖꯒꯅꯤ ꯑꯃꯥꯏꯕꯤ ꯊꯥꯔꯤꯛꯇ ꯅꯣꯏ ꯃꯣꯃꯣꯟ ꯑꯗꯨꯒ ꯍꯥꯏꯔꯛꯂꯝꯃꯤ ꯑꯁꯨꯝꯅ ꯑꯃꯨꯛꯁꯨ ꯌꯥꯔꯦꯗ ꯑꯗꯣ ꯀꯥꯟꯅꯗꯦ ꯀꯨꯃꯥꯔꯤ ꯑꯉꯥꯡ ꯑꯅꯤꯁꯦ ꯏꯔꯨ ꯂꯨꯊꯣꯛꯅꯕ ꯇꯧꯁꯤ ꯏꯔꯨ ꯊꯣꯛꯁꯤ ꯂꯥꯎꯁꯤ ꯃꯁꯥ ꯁꯦꯡꯗꯣꯛꯁꯤ ꯂꯥꯎꯅꯦ ꯀꯨꯃꯥꯔꯤ ꯃꯥꯁꯨ ꯈꯨꯝꯃꯤ ꯍꯣꯏ ꯐꯅꯤ ꯏꯃꯥ ꯑꯃꯥꯏꯕꯤ ꯑꯃꯥꯏꯕꯤ ꯊꯥꯔꯤꯛꯇꯣ ꯏꯃꯨꯡꯂꯣꯝꯗ ꯑꯃꯨꯛ ꯆꯪꯈ꯭ꯔꯦ ꯑꯃꯥꯏꯕꯤ ꯊꯥꯔꯤꯛꯀꯤ ꯃꯇꯨꯡꯗ ꯑꯃꯨꯛ ꯏꯅꯔꯛꯂꯦ ꯇꯣꯝꯕ ꯃꯃꯥ ꯃꯆꯥꯗꯣ ꯑꯉꯥꯡ ꯑꯅꯤꯗꯨꯕꯨ ꯏꯔꯨ ꯊꯣꯛꯅꯕ ꯍꯥꯏꯅ ꯑꯗꯣꯝꯅ ꯃꯤꯀꯨꯞ ꯈꯔꯒꯤ ꯃꯇꯨꯡꯗ ꯑꯃꯥꯏꯕꯤ ꯊꯥꯔꯤꯛꯅ ꯑꯉꯥꯡ ꯑꯅꯤ ꯑꯃꯗꯤ ꯃꯃꯥ ꯏꯕꯦꯝꯃ ꯑꯣꯏꯔꯤꯕ ꯁꯥꯕꯤꯇ꯭ꯔꯤ ꯃꯥꯒꯤ ꯃꯐꯝꯗ ꯇꯤꯟꯁꯣ ꯂꯥꯏꯁꯣꯟ ꯀꯌꯥ ꯁꯣꯜꯂꯝꯂꯕ ꯃꯇꯨꯡꯗ ꯃꯍꯥꯛ ꯇꯣꯝꯕ ꯈꯣꯏꯒꯤ ꯌꯨꯝ ꯑꯗꯨꯗꯒꯤ ꯊꯣꯔꯛꯄ ꯍꯧꯔꯤ ꯇꯣꯝꯕꯒ ꯀꯨꯃꯥꯔꯤꯒꯁꯨ ꯑꯃꯥꯏꯕꯤ ꯃꯥꯒꯤ ꯗꯣꯈꯤꯅꯥ ꯑꯣꯏꯅ ꯇꯔꯦꯠ ꯁꯦꯟꯖꯥ ꯃꯇꯤꯛ ꯆꯥꯅ ꯄꯤꯈ꯭ꯔꯕꯅꯤ ꯃꯗꯨꯅ ꯑꯃꯥꯏꯕꯤ ꯊꯥꯔꯤꯛꯇꯣ ꯃꯥꯏꯊꯣꯡ ꯑꯗꯨ ꯃꯣꯃꯣ ꯃꯤꯅꯣꯛ ꯅꯣꯛꯂꯒ ꯅꯨꯡꯉꯥꯏꯅ ꯂꯥꯛꯂꯤ ꯃꯌꯨꯝ ꯍꯟꯈ꯭ꯔꯦ ꯑꯗꯣꯝꯅ ꯑꯃꯥꯏꯕꯤ ꯊꯥꯔꯤꯛꯅ ꯇꯧꯔꯒ ꯄꯣꯔꯛꯂꯤꯕ ꯑꯉꯥꯡ ꯅꯨꯄꯤ ꯃꯆꯥ ꯑꯅꯤꯗꯨꯒꯤ ꯃꯃꯤꯡ ꯑꯁꯤ ꯇꯣꯔꯩ ꯅꯨꯔꯩ ꯍꯥꯏꯅ ꯊꯣꯜꯂꯝꯃꯤ ꯇꯣꯔꯩ ꯍꯥꯏꯔꯤꯕ ꯑꯁꯤꯅ ꯑꯍꯜꯅꯤ ꯑꯗꯨꯒ ꯅꯨꯔꯩ ꯍꯥꯏꯔꯤꯕ ꯑꯁꯤꯅ ꯑꯇꯣꯝꯕꯤꯗꯨꯅꯤ ꯃꯇꯝꯒꯤ ꯈꯣꯡꯆꯠ ꯃꯇꯨꯡ ꯏꯟꯅ ꯇꯣꯔꯩ ꯑꯃꯗꯤ ꯅꯨꯔꯩ ꯃꯈꯣꯏ ꯑꯅꯤ ꯑꯁꯤ ꯍꯝ ꯌꯥꯝ ꯊꯨꯅ ꯆꯥꯎꯔꯦ ꯑꯉꯥꯡ ꯅꯨꯄꯤ ꯃꯆꯥ ꯑꯅꯤ ꯑꯁꯤ ꯆꯍꯤ 9 ꯃꯄꯨꯡ ꯐꯥꯔꯛꯂꯦꯗꯣ ꯅꯣꯡꯃꯒꯤ ꯅꯨꯃꯤꯠ ꯑꯃꯅꯤ ꯇꯣꯔꯩ ꯑꯃꯗꯤ ꯅꯨꯔꯩ ꯃꯈꯣꯏ ꯃꯆꯤꯟ ꯃꯅꯥꯎ ꯑꯅꯤꯗꯣ ꯄꯨꯟꯅ ꯃꯃꯥ ꯃꯄꯥꯒ ꯄꯨꯟꯅ ꯂꯩꯔꯤꯕ ꯃꯅꯥꯛ ꯑꯗꯨꯗ ꯂꯥꯛꯂꯒ ꯍꯥꯏꯔꯝꯃꯤ ꯑꯁꯨꯝꯅ ꯇꯣꯔꯩꯅ ꯄꯄꯥ ꯄꯄꯥ ꯇꯣꯝꯕꯁꯨ ꯃꯆꯥꯅꯨꯄꯤꯅ ꯀꯧꯔꯤꯕꯗꯨ ꯈꯨꯝꯂꯝꯃꯤ ꯍꯥꯎ ꯍꯧꯅꯦ ꯏꯆꯥ ꯇꯣꯔꯩ ꯀꯩꯗꯧꯔꯒꯦ ꯏꯆꯥꯕꯣ ꯅꯨꯔꯩꯅꯁꯨ ꯇꯣꯝꯕꯕꯨ ꯀꯧꯔꯛꯂꯝꯃꯤ ꯄꯥꯕꯥ ꯇꯣꯝꯕꯗ ꯃꯣꯃꯣ ꯅꯣꯛꯂꯩ ꯑꯗꯨꯒ ꯈꯨꯝꯂꯩ ꯍꯟꯗꯛꯃꯨꯛꯇꯤ ꯃꯆꯥꯅꯨꯄꯤ ꯑꯅꯤꯗꯨꯅ ꯀꯧꯔꯤꯕꯗꯨꯒꯤ ꯄꯥꯈꯨꯝ ꯀꯩꯗꯧꯔꯒꯦ ꯏꯆꯥ ꯑꯅꯤꯃꯛꯄꯣ ꯀꯔꯤꯅꯣ ꯍꯥꯏꯔꯣꯗꯅ ꯏꯄꯥꯗ ꯀꯩꯒꯤꯅꯣ ꯏꯆꯥ ꯑꯅꯤꯅ ꯏꯄꯥꯕꯨ ꯑꯁꯨꯛ ꯄꯨꯛꯅꯤꯡ ꯈꯣꯏꯖꯪꯅ ꯀꯧꯔꯤꯕꯕꯣ ꯁꯤ ꯍꯥꯏꯌꯣ ꯍꯦꯛꯇ ꯑꯗꯨꯝ ꯏꯄꯥꯗꯅꯦ ꯏꯆꯥ ꯑꯅꯤꯅ ꯍꯥꯏꯅꯤꯡꯕ ꯋꯥꯗꯣ ꯇꯣꯔꯩꯒ ꯅꯨꯔꯩꯒꯗꯣ ꯃꯣꯃꯣ ꯅꯣꯛꯃꯤꯟꯅꯩ ꯑꯗꯨꯒ ꯇꯞꯅ ꯍꯥꯏꯔꯛꯂꯝꯃꯤ ꯇꯣꯔꯩ ꯑꯣꯏꯅ ꯄꯥꯕꯥ ꯅꯨꯔꯩ ꯏꯕꯥꯅꯤꯒꯤ ꯁꯥꯟꯅꯃꯤꯟꯅꯅꯕ ꯑꯩꯈꯣꯏ ꯑꯅꯤꯒꯤ ꯏꯇꯥ ꯂꯥꯏꯗꯕꯤ ꯑꯃꯃꯝ ꯂꯩꯕꯤꯌꯨ ꯄꯥꯕꯥ ꯅꯨꯔꯩ ꯑꯩꯈꯣꯏ ꯑꯅꯤꯒꯤ ꯄꯣꯂꯣꯏꯒ ꯁꯦꯠꯄꯤ ꯏꯇꯥ ꯂꯥꯏꯗꯤ ꯑꯃꯃꯝ ꯂꯩꯕꯤꯌꯨ ꯄꯥꯕꯥ ꯁꯤ ꯍꯥꯏꯒꯦ ꯇꯧꯕ ꯇꯣꯝꯕꯗ ꯅꯆꯥꯅꯨꯄꯤꯗ ꯌꯦꯡꯗꯨꯅ ꯃꯣꯃꯣ ꯅꯣꯏ ꯑꯗꯨꯒ ꯍꯥꯏꯔꯛꯂꯝꯃꯤ ꯏꯆꯥ ꯑꯅꯤꯕꯨ ꯂꯩꯗꯤ ꯌꯥꯝ ꯄꯥꯝꯕ꯭ꯔꯅꯦ ꯅꯈꯣꯏ ꯑꯅꯤꯕꯨ ꯂꯩꯗꯤ ꯁꯥꯟꯅꯅꯤꯡꯕ꯭ꯔꯅꯦ ꯇꯣꯔꯩꯒ ꯅꯨꯔꯩꯒꯗꯣ ꯆꯞ ꯃꯥꯟꯅꯕ ꯄꯥꯈꯨꯝꯗ ꯈꯨꯝꯂꯩ ꯄꯥꯝꯃꯤ ꯄꯥꯕꯥ ꯂꯩꯗꯤ ꯁꯥꯟꯅꯕ ꯌꯥꯝꯅ ꯄꯥꯝꯃꯤꯕ ꯂꯩꯗꯤ ꯁꯥꯟꯅꯕꯗꯣ ꯌꯥꯝꯅ ꯅꯨꯡꯉꯥꯏꯒꯗꯕ ꯃꯥꯜꯂꯤ ꯄꯥꯕꯥ ꯃꯇꯥꯡ ꯑꯗꯨꯗ ꯃꯃꯥ ꯏꯕꯦꯝꯃ ꯁꯥꯕꯤꯇ꯭ꯔꯤ ꯃꯥꯁꯨ ꯋꯥ ꯍꯥꯏꯔꯛꯂꯝꯃꯤ ꯁꯥꯕꯤꯇ꯭ꯔꯤꯅ ꯏꯆꯥ ꯑꯅꯤꯅ ꯄꯥꯝꯂꯕꯗꯕꯨ ꯀꯩꯅꯣ ꯂꯩꯊꯣꯛꯂꯒ ꯂꯣꯏꯔꯦꯗꯅ ꯀꯩꯅꯣ ꯏꯆꯥ ꯁꯥ ꯑꯉꯥꯡ ꯅꯨꯄꯤ ꯃꯆꯥ ꯑꯅꯤꯗꯣ ꯃꯃꯥ ꯏꯕꯦꯝꯃ ꯂꯣꯝꯗ ꯑꯃꯨꯛ ꯑꯣꯟꯁꯤꯜꯂꯒ ꯍꯥꯏꯔꯛꯏ ꯑꯌꯥ ꯑꯁꯦꯡꯒꯤ ꯂꯩꯕꯤꯌꯨꯀꯣ ꯏꯃꯥ ꯃꯃꯥ ꯏꯕꯦꯝꯃ ꯁꯥꯕꯤꯇ꯭ꯔꯤꯁꯨ ꯈꯨꯝꯂꯩ ꯂꯩꯗꯣꯏꯅꯦ ꯂꯩꯊꯣꯛꯀꯦꯗ ꯁꯣꯏꯗꯅꯅꯦ ꯏꯃꯥꯅ ꯏꯆꯥ ꯑꯅꯤꯒꯤ ꯃꯃꯥ ꯏꯕꯦꯝꯃ ꯑꯗꯨꯒꯤ ꯋꯥꯍꯩꯗꯣ ꯇꯥꯔꯒ ꯇꯣꯔꯩ ꯑꯃꯨꯛ ꯍꯥꯏꯔꯛꯏ ꯅꯨꯡꯉꯥꯏ ꯍꯔꯥꯎꯖꯩ ꯑꯩꯗꯤ ꯅꯨꯡꯉꯥꯏ ꯑꯩꯒꯤ ꯏꯇꯥ ꯂꯥꯏꯗꯤ ꯑꯃꯁꯨ ꯐꯪꯒꯗꯧꯔꯦ ꯅꯨꯡꯉꯥꯏꯔꯦ ꯅꯨꯔꯩꯁꯨ ꯈꯨꯝꯂꯩ ꯅꯨꯡꯉꯥꯏꯅꯤꯕꯣ ꯑꯩꯗꯤ ꯑꯗꯨꯝ ꯑꯩꯒꯤ ꯏꯇꯥ ꯂꯩꯗꯤꯗꯣ
irusu nungtigi lubini luthokpidoine adum masana naba masamsu nungtigi hatpini aisu lodoine phiron phija phajabasu selandoine aina aisu ado laididi poloidagi hena setpa yaramoibo aduga irusu yaramoye kamain tauba yaramni adum mi loina tawne phiron go hongne haiba o machanigi waridu taraga momo nokchei mama mapani do makeup khara machanigi mataubu yenglaga matungda hairaklami asumna tombana macha mani makto ansinduna ipagi torei nurei hau baba taye tomba makha taraklami amu phari chal lairik ngahakne orai ro nakoi anima hayeng korong nongdane ipana nakoi anigi laidi haibado lairani soidin ipana leibidoin adunane lairik orai ro ngahak amukne orai ro sal angang nupi macha ani du sukhumlei hoi orai ro rage lairisu ado paba na soidana laidi layuko laini soidana laigan icha ipana ne laidun laini hoi paba adumna torei amadi nurei makhoi machi manau anido punna thorakle mamaga mapaga na leiriba mafam adudagi tomba sumachani na chatkipado mumono che yenglaga tamna magi loine bi sabitrida chiro noi kayoi tawduna hairaklami wa yengo mama aikhoi ni gi ichana bi phaibok asi chawrakle mapung manei phana phagalali sabitri sukhumlei nokmi tawraga chawrakle makhoi taton isani se nupini na nongmadi aikhoi ga se loina thadok tuna chatkhi dawriban asigi khalubadane amuk nungaite wakhalse tombo mamagi nupigi wahai singal taraga khumle as sabitri adumna khanuse o isa nupi ani se aikhoi ba thadok tuna chakkhrabasu adum aikhoi gi jadi oidori ni ne bakhoi na aikhoi bu yengsin bi gadabani adum matam pumada nang aina awana taraklabasu adum yengani ichani sina soidana hoi makhoi taton adubudi chumi aduni ado kanadi ichani na hairiba laidi asi amukta leisi sabitri sukhumlei hoi makhoi taton na hayeng thabak halakpadane karino adum hekta leibiraklu adum hainaga leibirakladine angangani susune harawbani loijarani tombana mu hoi adum haina tawraki laidi dine soidana leithoklagi ichani gi laidi bisi leibiyo aduna tomba amadi sabitri makhoi do macha torei amadi nurei makhoi ni na hairamba laidi bido madugi matangda wa khanaduna ori sanaduna leirami mathangi numit adugi numidang wairamgi matam aduda tomba mara thabak suruba halakpada kharen sang adudagi laidi ani lerakle macha anige yum yaurabada tomba macha nupi anibu magi manakta kausinduna phamalaba tungda laidi singdo pirakle amamam sina icha nureigi aduga sisina icha toreigi lausilo laidi singse inthina sanamino ko laidi ka to luna tawbiu icha sa tore amadi nurei makhoi anido laidi amamam sasat loina paikhane aduga madugi matungda haira itoreina asuna baba sana doini aide gi laidi seluna su tawbini sansu sanamina doini nuraina su haire aisu sana doini baba tombana so sana zarur laidi do ngyak sana raba matungda amuk lairik orai siko isa sa lairik orai trabadi pabane yam sauni ko laidi ga loina losinduna thamki gadawni mapai bungon hairakli bawano taraga angang nupi macha nurei madi torei makhoi ni sukhum laklami baba orai doini lairiso dum orai doini ngyak tang khakni laidi sanaraga aduni marak yam mokpani se aigi ichani di hoi baba yare cho sana zawro ngyak laidi se torei amadi nurei makhoi ni do mapagi manakta gi thorakli tombadi machani na chakhibado munna yenghawi momonok jana aduna torei amadi nurei makhoi ni da sumanglomda thoraklaga phakama tharaduna laidi sanaba horaklami torei na haire nurei aina mama saraklage ko aduga nangna macha saro
ꯑꯗꯨꯒ ꯑꯩꯈꯣꯏ ꯑꯅꯤ ꯍꯥꯏꯗꯤ ꯃꯃꯥ ꯃꯆꯥꯁꯦ ꯈꯟꯅꯕ ꯁꯥꯁꯦꯕꯀꯣ ꯌꯥꯕ꯭ꯔꯥ? ꯅꯨꯔꯩꯁꯨ ꯈꯨꯝꯅꯩ ꯌꯥꯏꯌꯦ ꯑꯩꯅ ꯃꯆꯥ ꯁꯥꯔꯛꯂꯒꯦꯀꯣ ꯑꯗꯨꯗꯤ ꯁꯥꯔꯛꯑꯣ ꯃꯆꯥꯅ ꯂꯝ ꯍꯦꯟꯕꯒꯤ ꯃꯃꯥꯅꯒ ꯐꯨꯕ ꯁꯥꯁꯦꯕ ꯂꯝ ꯌꯥꯝ ꯍꯦꯟꯕꯒꯤ ꯍꯟꯗꯛꯃꯨꯛꯇꯗꯤ ꯅꯨꯔꯩꯅ ꯁꯠ ꯈꯨꯝꯂꯛꯂꯝꯃꯤ ꯑꯁꯨꯝꯅ ꯑꯁ ꯇꯜꯂꯦ ꯀꯩꯁꯨ ꯑꯗꯨꯗꯤ ꯑꯩꯉꯣꯟꯗ ꯑꯩꯒꯤ ꯂꯥꯏꯗꯤꯗ ꯐꯨꯕ ꯁꯥꯕꯤꯕꯗꯤ ꯇꯜꯂꯤ ꯇꯣꯔꯩꯅ ꯑꯃꯨꯛ ꯇꯞꯅ ꯅꯨꯔꯩꯕꯨ ꯊꯦꯝꯕꯣꯏ ꯀꯩꯕꯣꯏ ꯇꯧꯗꯨꯅ ꯍꯥꯏꯔꯛꯏ ꯑꯁꯨꯝꯅ ꯑꯁ ꯅꯪꯁꯤꯗꯤ ꯑꯗꯣ ꯃꯊꯪꯒꯤ ꯁꯥꯟꯅꯕꯗ ꯑꯃꯨꯛ ꯅꯪꯅ ꯃꯃꯥ ꯁꯥꯔꯒ ꯑꯩꯅ ꯑꯃꯨꯛ ꯃꯆꯥ ꯁꯥꯒꯦꯕ ꯑꯗꯨꯗ ꯅꯪꯅ ꯑꯃꯨꯛ ꯐꯨꯑꯣꯕ ꯀꯣ ꯌꯥꯕ꯭ꯔꯥ? ꯁꯨꯃꯥꯏꯅ ꯑꯃꯨꯛ ꯑꯣꯟꯊꯣꯛꯅꯕꯤ ꯑꯣꯏꯅ ꯁꯥꯟꯅꯁꯦ ꯁꯤ ꯌꯥꯕ꯭ꯔꯥ ꯅꯨꯔꯩ? ꯅꯨꯔꯩꯗꯣ ꯉꯥꯏꯍꯥꯛ ꯃꯤꯀꯨꯞ ꯈꯔ ꯇꯨꯃꯤꯟꯅ ꯂꯩ ꯑꯗꯨꯒ ꯇꯞꯂꯝꯅ ꯑꯃꯨꯛ ꯈꯨꯝꯂꯛꯂꯝꯃꯤ ꯑꯁꯨꯝꯅ ꯑꯁ ꯍꯣꯏ ꯑꯗꯨꯗꯤ ꯌꯥꯏ ꯑꯩꯅ ꯉꯁꯤ ꯃꯆꯥ ꯁꯥꯔꯕꯅꯤꯅ ꯅꯪꯅ ꯐꯨꯗꯣꯏꯅꯤꯀꯣ ꯅꯪꯅ ꯐꯨꯕ ꯁꯥꯗꯣꯏꯅꯦꯕ ꯇꯣꯔꯩꯅ ꯁꯥꯗꯣꯏꯅꯦ ꯑꯁꯦꯡꯕꯗ ꯐꯨꯗꯧꯕ ꯅꯠꯇꯤꯌꯦ ꯂꯥꯏꯗꯦꯕꯤꯗ ꯐꯨꯗꯣꯏꯅꯦ ꯐꯨꯕ ꯁꯥꯗꯣꯏꯅꯦꯕ ꯁꯥꯟꯅꯕꯒꯤ ꯅꯨꯔꯩ ꯍꯣꯏ ꯐꯔꯦ ꯁꯥꯟꯅꯔꯁꯦ ꯑꯗꯨꯗꯤ ꯁꯥꯟꯅꯕ ꯍꯧꯔꯁꯦ ꯇꯣꯔꯩ ꯑꯗꯨꯝꯅ ꯑꯃꯨꯛ ꯅꯨꯔꯩ ꯃꯥꯒ ꯇꯣꯔꯩ ꯃꯈꯣꯏ ꯃꯆꯤꯟ ꯃꯅꯥꯎ ꯑꯅꯤꯗꯣ ꯂꯥꯏꯗꯤ ꯁꯥꯟꯅꯕ ꯁꯥꯟꯅꯈ꯭ꯔꯦ ꯂꯥꯏꯗꯤ ꯑꯗꯨꯒ ꯑꯗꯨꯝꯅ ꯃꯤꯀꯨꯞ ꯈꯔ ꯀꯨꯏꯅ ꯁꯥꯡꯅ ꯂꯥꯏꯗꯤ ꯁꯥꯟꯅꯔꯕ ꯇꯨꯡꯗ ꯅꯨꯔꯩ ꯃꯥꯗꯤ ꯇꯣꯔꯩ ꯃꯆꯤꯟ ꯃꯅꯥꯎ ꯑꯅꯤꯗꯣ ꯑꯃꯨꯛ ꯁꯟꯙ꯭ꯌꯥ ꯋꯥꯏꯔꯝꯒꯤ ꯃꯈꯣꯡ ꯃꯈꯨꯠ ꯁꯤꯠ ꯅꯥꯟꯅ ꯍꯥꯝꯗꯣꯛꯂꯕ ꯇꯨꯡꯗ ꯇꯣꯔꯩꯅ ꯗꯨꯛ ꯊꯥꯎꯃꯩ ꯀꯠꯈ꯭ꯔꯦ ꯑꯗꯨꯒ ꯃꯗꯨꯁꯤꯡꯗ ꯂꯣꯏꯕꯒ ꯂꯥꯏꯔꯤꯛ ꯑꯃꯨꯛ ꯑꯣꯔꯥꯏꯃꯤꯟꯅꯈ꯭ꯔꯦ ꯇꯣꯔꯩ ꯅꯨꯔꯩ ꯃꯈꯣꯏ ꯃꯆꯤꯟ ꯃꯅꯥꯎ ꯑꯅꯤꯗꯣ ꯇꯣꯝꯕꯗꯤ ꯑꯗꯨꯛ ꯍꯔꯥꯎꯖꯩ ꯃꯆꯥꯅꯨꯄꯤ ꯑꯅꯤꯁꯤꯒꯤ ꯅꯨꯡꯁꯤ ꯆꯥꯟꯅꯅ ꯂꯩꯃꯤꯟꯅꯕ ꯅꯨꯡꯁꯤꯅꯖꯕ ꯑꯃꯗꯤ ꯃꯔꯝ ꯌꯥꯝꯅ ꯃꯣꯛꯅ ꯂꯩꯕ ꯑꯁꯤꯒꯤ ꯃꯇꯨꯡꯗ ꯑꯃꯨꯛ ꯍꯦꯛ ꯃꯇꯝ ꯂꯩꯕ ꯈꯤꯕꯤꯛꯇꯁꯨ ꯇꯣꯝꯕ ꯑꯃꯗꯤ ꯁꯥꯕꯤꯇ꯭ꯔꯤ ꯃꯈꯣꯏ ꯑꯅꯤꯁꯨ ꯑꯗꯨꯝ ꯋꯥꯔꯤ ꯋꯥꯇꯥꯏ ꯀꯌꯥ ꯑꯃ ꯁꯥꯟꯅꯔꯝꯃꯤ ꯇꯣꯔꯩ ꯑꯃꯗꯤ ꯅꯨꯔꯩ ꯃꯈꯣꯏ ꯑꯅꯤꯁꯤꯒꯤ ꯃꯇꯥꯡꯗ ꯑꯗꯨꯒ ꯑꯃꯨꯛꯁꯨ ꯇꯣꯝꯕꯒꯤ ꯃꯃꯥ ꯏꯕꯦꯝꯃ ꯇꯣꯔꯩ ꯑꯃꯗꯤ ꯅꯨꯔꯩ ꯃꯈꯣꯏ ꯑꯅꯤꯒꯤꯅ ꯃꯕꯣꯛ ꯑꯣꯏꯔꯤꯕꯤ ꯀꯨꯃꯥꯔꯤ ꯃꯇꯝꯒꯤ ꯃꯇꯨꯡ ꯏꯟꯅ ꯑꯍꯜ ꯃꯇꯝꯁꯨ ꯑꯣꯏꯁꯤꯜꯂꯛꯂꯤ ꯃꯁꯨ ꯑꯗꯨꯛ ꯍꯔꯥꯎꯖꯕꯅꯤ ꯅꯨꯡꯁꯤꯕ ꯄꯣꯛꯆꯔꯤꯕꯅꯤ ꯃꯁꯨ ꯅꯨꯄꯤ ꯑꯅꯤꯒꯤ ꯃꯇꯧ ꯑꯁꯤꯗ ꯑꯗꯨꯝꯅ ꯃꯇꯝ ꯈꯔ ꯍꯧꯖꯤꯟꯈ꯭ꯔꯦ ꯅꯨꯔꯩ ꯑꯃꯗꯤ ꯇꯣꯔꯩ ꯃꯈꯣꯏ ꯃꯆꯤꯟ ꯃꯅꯥꯎ ꯑꯅꯤꯁꯤ ꯑꯗꯨꯛꯀꯤ ꯃꯇꯤꯛ ꯅꯨꯡꯁꯤ ꯆꯥꯟꯅꯅ ꯂꯩꯔꯝꯃꯤ ꯑꯃꯗꯤ ꯂꯥꯏꯗꯤꯕꯤꯗꯤꯁꯨ ꯑꯗꯨꯝ ꯁꯥꯟꯅꯗꯨꯅ ꯂꯩꯔꯝꯃꯤ ꯃꯈꯣꯏ ꯑꯅꯤꯅ ꯁꯥꯟꯅꯔꯤꯕ ꯂꯥꯏꯗꯤ ꯑꯗꯨ ꯑꯗꯨꯝ ꯃꯇꯝ ꯄꯨꯝꯕꯒꯤ ꯑꯣꯏꯅ ꯂꯣꯏꯅꯗꯨꯅ ꯂꯩꯔꯝꯃꯤ ꯍꯥꯏꯕꯗꯤ ꯇꯨꯝꯃꯦ ꯇꯨꯃꯤꯟꯅ ꯆꯥꯔꯦ ꯆꯥꯃꯤꯟꯅ ꯑꯗꯨꯝ ꯃꯇꯝ ꯄꯨꯝꯕꯗ ꯂꯣꯏꯅꯗꯨꯅꯇ ꯂꯩꯔꯝꯃꯤ ꯇꯁꯦꯡꯅ ꯍꯥꯏꯔꯕꯗ ꯂꯥꯏꯗꯕꯤ ꯑꯅꯤꯅ ꯇꯣꯔꯩ ꯑꯃꯗꯤ ꯅꯨꯔꯩ ꯃꯈꯣꯏ ꯑꯅꯤꯒꯤ ꯊꯋꯥꯏꯒꯨꯝ ꯈꯟꯅ ꯂꯣꯏꯅꯗꯨꯅ ꯅꯨꯡꯁꯤꯅ ꯊꯝꯂꯝꯃꯤ ꯅꯣꯡꯃꯒꯤ ꯅꯨꯃꯤꯠ ꯑꯃꯅꯤ ꯉꯁꯤꯁꯨ ꯇꯣꯔꯩ ꯑꯃꯗꯤ ꯅꯨꯔꯩ ꯃꯈꯣꯏ ꯑꯅꯤꯗꯣ ꯂꯥꯏꯗꯕꯤ ꯀꯟꯅ ꯁꯥꯟꯅꯔꯤ ꯍꯥꯏꯔꯛꯏꯉꯁꯤ ꯅꯨꯔꯩꯅ ꯑꯁꯨꯝꯅ ꯇꯣꯔꯩ ꯑꯩ ꯉꯁꯤꯗꯤꯅꯦ ꯅꯪꯒꯤ ꯂꯥꯏꯗꯤꯁꯦꯀꯣ ꯂꯥꯏꯗꯤꯗꯣ ꯅꯥꯕ ꯁꯥꯁꯦꯕꯀꯣ ꯑꯗꯨꯒ ꯂꯥꯏꯗꯤꯗꯣ ꯅꯥꯔꯒ ꯂꯥꯏꯌꯦꯡꯕ ꯉꯝꯗꯕꯒꯤ ꯁꯤꯕ ꯁꯥꯁꯦꯕꯀꯣ ꯁꯤꯕ ꯑꯣꯏꯁꯤꯀꯣ ꯇꯣꯔꯩꯗꯣ ꯅꯨꯔꯩꯅ ꯍꯥꯏꯔꯛꯂꯤꯕ ꯋꯥꯗꯣ ꯇꯥꯔꯕ ꯃꯇꯨꯡꯗ ꯍꯥꯏꯔꯛꯂꯝꯃꯤ ꯃꯥꯁꯨ ꯁꯨꯝꯅ ꯍꯣꯏ ꯌꯥꯏ ꯁꯥꯁꯦ ꯌꯥꯏ ꯑꯗꯨꯗꯤ ꯐꯔꯦ ꯅꯥꯔꯣ ꯅꯪ ꯅꯥꯕ ꯁꯥꯔꯣ ꯇꯣꯔꯩꯅ ꯍꯣꯏ ꯑꯗꯨꯗꯤ ꯅꯨꯔꯩ ꯑꯩ ꯅꯥꯕ ꯁꯥꯔꯒꯦꯀꯣ ꯑꯩ ꯅꯥꯕ ꯁꯥꯔꯒ ꯁꯤꯈꯤꯕꯁꯨ ꯁꯥꯔꯒꯦꯀꯣ ꯅꯨꯔꯩꯅ ꯈꯨꯝꯂꯩ ꯑꯃꯨꯛ ꯁꯥꯔꯣ ꯇꯣꯔꯩ ꯁꯥꯔꯣ ꯑꯗꯨꯝꯅ ꯅꯨꯃꯤꯠ ꯑꯗꯨꯗ ꯇꯣꯔꯩꯅ ꯄꯥꯏꯔꯤꯕ ꯂꯥꯏꯗꯕꯤꯗꯣ ꯅꯥꯕ ꯁꯥꯔꯒ ꯂꯥꯏꯌꯦꯡꯕ ꯉꯝꯗꯗꯨꯅ ꯁꯤꯈꯤꯕ ꯁꯥꯗꯨꯅ ꯁꯥꯟꯅꯔꯝꯃꯤ ꯂꯥꯏꯗꯤ ꯑꯗꯨꯕꯨ ꯁꯤꯈꯤꯕꯒꯤꯅꯤ ꯍꯥꯏꯅ ꯌꯥꯝꯅꯁꯨ ꯀꯞꯄ ꯁꯥꯔꯝꯃꯤ ꯑꯗꯨꯒ ꯑꯃꯨꯛꯁꯨ ꯂꯥꯏꯗꯕꯤꯗꯨꯒꯤ ꯊꯋꯥꯏꯅ ꯇꯝꯅꯕꯁꯨ ꯁꯥꯗꯨꯅ ꯁꯥꯟꯅꯔꯝꯃꯤ ꯌꯥꯝꯅ ꯅꯨꯡꯉꯥꯏꯅ ꯃꯈꯣꯏ ꯑꯅꯤꯗꯣ ꯅꯣꯡꯃ ꯍꯧꯈꯤ ꯅꯤꯅꯤ ꯍꯧꯈꯤ ꯑꯗꯨꯅ ꯅꯨꯃꯤꯠ 15ꯅꯤꯃꯨꯛꯇꯤ ꯍꯧꯖꯤꯟꯗꯨꯅ ꯆꯠꯈ꯭ꯔꯦ ꯅꯣꯡꯃꯒꯤ ꯅꯨꯃꯤꯠ ꯑꯃꯅꯤ ꯉꯁꯤꯗꯤ ꯇꯣꯔꯩꯗꯣ ꯈꯪꯍꯧꯗꯅ ꯃꯁꯥꯗꯣ ꯌꯥꯝ ꯀꯟꯅ ꯉꯝꯂꯝꯗꯦ ꯃꯀꯣꯛꯀꯗꯣ ꯎꯔꯨ ꯉꯥꯎꯔꯗꯨꯅ ꯅꯥꯔꯝꯃꯤ ꯃꯃꯥ ꯏꯕꯦꯝꯃ ꯁꯥꯕꯤꯇ꯭ꯔꯤꯅ ꯇꯣꯔꯩꯒꯤ ꯃꯀꯣꯛ ꯊꯛꯇ ꯐꯤ ꯑꯁꯦꯡꯕ ꯑꯆꯣꯠꯄ ꯇꯧꯗꯨꯅ ꯃꯔꯥꯏꯕꯛ ꯃꯄꯥꯗꯨꯗ ꯍꯥꯞꯄꯗꯨꯅ ꯊꯝꯕꯤꯔꯝꯃꯤ ꯅꯨꯔꯩꯗ ꯇꯣꯔꯩꯒꯤ ꯃꯅꯥꯛꯇ ꯃꯣꯂꯤ ꯂꯥꯛꯂꯒ ꯐꯝꯊꯔꯛꯂꯝꯃꯤ ꯑꯗꯨꯒ ꯃꯨꯟꯅ ꯇꯣꯔꯩꯗ ꯌꯦꯡꯂꯩ ꯇꯣꯔꯩ ꯀꯩꯗꯧꯔꯒꯦ ꯅꯪ ꯅꯁꯥꯗꯣ ꯌꯥꯝ ꯉꯝꯗ꯭ꯔꯕꯣ ꯀꯩꯗꯧꯔꯒꯦ ꯇꯣꯔꯩ ꯅꯪꯕꯣ ꯇꯣꯔꯩꯗ ꯌꯥꯝ ꯋꯥꯅ ꯃꯈꯣꯜꯗꯣ ꯏꯁꯤꯁꯤꯅ ꯈꯨꯝꯂꯛꯂꯝꯃꯤ ꯅꯨꯔꯩ ꯑꯩ ꯏꯁꯥꯁꯦ ꯌꯥꯝ ꯅꯨꯡꯉꯥꯏꯇ꯭ꯔꯦ ꯑꯩꯒꯤ ꯀꯣꯛꯁꯨ ꯌꯥꯝ ꯉꯥꯎꯔꯦ ꯇꯣꯔꯩꯅ ꯍꯥꯏꯔꯛꯂꯤꯕ ꯋꯥꯗꯣ ꯇꯥꯔꯒ ꯅꯨꯔꯩꯅ ꯑꯃꯨꯛ ꯍꯥꯏꯔꯛꯏ ꯑꯗꯣ ꯇꯣꯔꯩ ꯅꯪ ꯅꯥꯔꯤꯗꯣꯀꯣ ꯅꯥꯕ ꯈꯔ ꯐꯅꯕ ꯂꯥꯏꯗꯕꯤ ꯁꯥꯟꯅꯁꯤꯔꯥ
ꯑꯩꯒ ꯂꯩꯗꯤ ꯁꯥꯟꯅꯁꯤ ꯑꯩꯈꯣꯏ ꯑꯅꯤ ꯅꯨꯡꯉꯥꯏꯅ ꯂꯩꯗꯤ ꯁꯥꯟꯅꯔꯗꯤ ꯅꯪ ꯍꯔꯥꯎꯔꯅꯤ ꯅꯨꯡꯉꯥꯏꯔꯅꯤ ꯍꯔꯥꯎꯔꯒ ꯅꯨꯡꯉꯥꯏꯔꯗꯤ ꯅꯥꯕꯁꯨ ꯐꯅꯤ ꯁꯣꯏꯗ ꯐꯅꯤꯌꯦ ꯅꯨꯔꯩꯅ ꯍꯥꯏꯔꯛꯂꯤꯕ ꯋꯥꯗꯨ ꯇꯥꯔꯒ ꯇꯣꯔꯩꯅ ꯑꯗꯨꯝ ꯇꯞꯂꯤ ꯇꯞꯂꯤ ꯈꯨꯝꯂꯛꯂꯝꯃꯤ ꯅꯨꯔꯩ ꯑꯩ ꯁꯥꯟꯅꯅꯤꯡꯗ꯭ꯔꯦꯗ ꯑꯩ ꯂꯩꯗꯤ ꯁꯥꯟꯅꯕ ꯉꯝꯗꯧꯕ ꯃꯥꯟꯗ꯭ꯔꯦ ꯅꯨꯔꯩ ꯑꯗꯨꯅ ꯂꯩꯗꯤꯗꯣ ꯁꯥꯟꯅꯔꯒꯨꯝꯁꯤ ꯂꯩꯗꯤ ꯁꯥꯟꯅꯕꯗꯣ ꯇꯣꯛꯑꯁꯤ ꯂꯦꯞꯄꯁꯤ ꯉꯁꯤꯒꯤ ꯑꯣꯏꯅꯗꯤꯅꯦ ꯇꯣꯛꯑꯁꯤ ꯑꯁ ꯇꯣꯔꯩ ꯅꯪ ꯅꯥꯕ ꯊꯨꯅ ꯐꯔꯣ ꯅꯪꯅ ꯅꯥꯕ ꯐꯔꯒ ꯑꯃꯨꯛ ꯁꯥꯟꯅꯁꯤꯀꯣ ꯑꯗꯨꯗꯤ ꯑꯩꯗꯤ ꯅꯪꯅ ꯅꯥꯕꯁꯦ ꯅꯨꯡꯉꯥꯏꯇꯦ ꯌꯥꯝ ꯅꯨꯡꯉꯥꯏꯇꯦꯕꯣ ꯂꯩꯗꯤ ꯁꯥꯟꯅꯕꯁꯨ ꯐꯪꯗ꯭ꯔꯦ ꯅꯨꯡꯉꯥꯏꯇꯦ ꯌꯥꯝꯅ ꯇꯣꯔꯩꯁꯨ ꯈꯨꯝꯂꯩ ꯑꯗꯨꯝ ꯇꯞꯂꯤ ꯇꯞꯂꯤꯅ ꯑꯩꯁꯨ ꯅꯥꯅꯤꯡꯗꯦ ꯅꯥꯕ ꯄꯥꯝꯗꯦ ꯅꯥꯅꯤꯡꯗꯦ ꯑꯩꯁꯨ ꯊꯨꯅ ꯐꯔꯣ ꯅꯪꯅ ꯅꯥꯕ ꯊꯨꯅ ꯐꯔꯀꯥꯟꯗ ꯁꯥꯟꯅꯁꯤ ꯍꯣꯏ ꯅꯨꯔꯩ ꯑꯗꯨꯝꯅ ꯅꯨꯔꯩ ꯑꯃꯗꯤ ꯇꯣꯔꯩ ꯃꯈꯣꯏ ꯑꯅꯤꯅ ꯋꯥꯔꯤ ꯁꯥꯟꯅꯔꯤꯉꯩꯒꯤ ꯃꯇꯥꯡ ꯑꯗꯨꯗ ꯃꯃꯥ ꯏꯕꯦꯝꯃ ꯁꯥꯕꯤꯇ꯭ꯔꯤꯗꯣ ꯆꯪꯂꯛꯂꯝꯃꯤ ꯑꯗꯨꯒ ꯍꯥꯏꯔꯛꯏ ꯁꯥꯕꯤꯇ꯭ꯔꯤꯅ ꯏꯃꯥꯒꯤ ꯇꯣꯔꯩ ꯅꯨꯔꯩ ꯋꯥꯔꯤ ꯁꯥꯟꯅꯔꯤꯔꯣ ꯅꯈꯣꯏ ꯑꯅꯤꯕꯣ ꯀꯥꯟꯅꯗꯦꯁꯦ ꯅꯈꯣꯏ ꯑꯅꯤꯅꯅꯦ ꯄꯨꯟꯅ ꯋꯥꯔꯤ ꯁꯥꯟꯅꯔꯤꯉꯩꯗꯅꯦ ꯄꯨꯟꯅꯁꯨ ꯂꯩꯔꯤꯉꯩ ꯆꯥꯛꯁꯨꯅꯦ ꯄꯨꯟꯅ ꯆꯥꯊꯣꯛꯂꯁꯤ ꯆꯥꯅꯕ ꯇꯧꯔꯁꯤꯀꯣ ꯀꯥꯟꯅꯗꯦ ꯏꯃꯥ ꯆꯥꯛ ꯄꯨꯔꯛꯂꯒꯦ ꯁꯤꯗ ꯃꯃꯥ ꯁꯥꯕꯤꯇ꯭ꯔꯤꯅ ꯍꯥꯏꯔꯛꯂꯤꯕ ꯋꯥꯗꯨ ꯇꯥꯔꯒ ꯍꯩꯔꯩ ꯇꯨꯔꯩꯅ ꯁꯠ ꯁꯣꯜꯂꯤꯕ ꯈꯣꯟꯐꯝꯗ ꯏꯃꯥ ꯑꯩ ꯆꯥꯅꯤꯡꯗꯦ ꯏꯃꯥ ꯑꯩ ꯆꯥꯅꯤꯡꯗꯦ ꯀꯔꯤꯁꯨ ꯑꯝꯇ ꯆꯥꯅꯤꯡꯕ ꯐꯥꯎꯗꯦ ꯁꯥꯕꯤꯇ꯭ꯔꯤꯅ ꯑꯃꯨꯛ ꯍꯥꯏꯔꯛꯏ ꯃꯆꯥꯗ ꯌꯦꯡꯂꯗꯨꯅ ꯅꯨꯡꯁꯤꯅ ꯏꯃꯥꯒꯤ ꯇꯣꯔꯩ ꯀꯔꯤꯅꯣ ꯆꯥꯛ ꯆꯥꯗ꯭ꯔꯕꯗꯤ ꯅꯪ ꯅꯥꯕꯗꯣ ꯑꯁꯨꯝ ꯍꯦꯟꯖꯤꯜꯂꯛꯂꯅꯤꯌꯦ ꯆꯥꯛ ꯆꯥꯗ꯭ꯔꯕꯗꯤ ꯅꯪ ꯍꯛꯆꯥꯡꯁꯨ ꯌꯥꯝ ꯁꯣꯛꯂꯅꯤ ꯀꯥꯟꯅꯔꯣꯏ ꯀꯟꯗ꯭ꯔꯕꯗꯤꯅꯦ ꯅꯪ ꯂꯩꯗꯤ ꯁꯥꯟꯅꯕꯁꯨ ꯌꯥꯔꯔꯣꯏ ꯉꯝꯃꯔꯣꯏ ꯂꯩꯗꯤ ꯁꯥꯟꯅꯕ ꯑꯗꯨꯅꯅꯦ ꯆꯥꯛ ꯈꯔ ꯆꯥꯁꯤ ꯂꯩꯗꯤ ꯁꯥꯟꯅꯕ ꯉꯝꯅꯕ ꯃꯃꯥ ꯏꯕꯦꯝꯃꯅ ꯍꯥꯏꯔꯛꯂꯤꯕ ꯋꯥꯗꯨꯗ ꯃꯇꯦꯡ ꯇꯧꯁꯤꯟꯕ ꯑꯣꯏꯅ ꯅꯨꯔꯩꯅꯁꯨ ꯑꯃꯨꯛ ꯍꯥꯏꯖꯤꯜꯂꯝꯃꯤ ꯑꯁꯨꯝꯅ ꯑꯑꯣꯏ ꯀꯦꯁꯨ ꯇꯣꯔꯩ ꯆꯥꯛ ꯆꯥꯁꯤ ꯅꯪꯒ ꯑꯩꯒ ꯄꯨꯟꯅ ꯃꯃꯥꯒ ꯑꯩꯈꯣꯏ ꯑꯍꯨꯝ ꯆꯥꯛ ꯆꯥꯁꯤ ꯆꯥꯛ ꯃꯌꯥꯝ ꯆꯥꯔꯒ ꯅꯪ ꯀꯟꯗꯣꯏꯅꯦꯕ ꯅꯥꯕꯁꯨ ꯐꯗꯣꯏꯅꯦ ꯑꯗꯨꯅ ꯆꯥꯛ ꯆꯥꯁꯤ ꯂꯩꯗꯤꯁꯨ ꯁꯥꯟꯅꯕ ꯉꯝꯅꯕ ꯀꯣ ꯑꯗꯨꯅ ꯆꯥꯁꯦꯕ ꯆꯥꯛꯇꯣ ꯀꯣ ꯇꯣꯔꯩꯗꯣ ꯇꯞꯅ ꯑꯃꯨꯛ ꯈꯨꯝꯂꯩ ꯑꯁ ꯅꯨꯔꯩ ꯏꯃꯥ ꯑꯩ ꯆꯥꯅꯤꯡꯗꯦ ꯑꯩ ꯆꯥꯔꯔꯣꯏꯒꯦꯕ ꯃꯃꯥ ꯏꯕꯦꯝꯃ ꯁꯥꯕꯤꯇ꯭ꯔꯤꯅ ꯁꯠ ꯍꯥꯏ ꯌꯥꯗꯦꯀꯣ ꯁꯨꯡꯌꯥ ꯌꯥꯗꯦ ꯆꯥꯗꯕ ꯂꯩꯔꯝꯃꯨ ꯏꯃꯥꯅꯦ ꯆꯥꯛ ꯂꯧꯔꯨꯒꯤꯒꯦꯀꯣ ꯆꯠꯂꯦ ꯅꯨꯔꯩꯅ ꯏꯃꯥ ꯂꯧꯔꯨꯔꯣ ꯇꯣꯔꯩꯁꯦ ꯑꯩꯈꯣꯏ ꯑꯅꯤꯅ ꯏꯟꯁꯦ ꯅꯝꯗꯅ ꯆꯥꯛ ꯆꯥꯗꯕ ꯌꯥꯔꯣꯏ ꯍꯥꯏꯅ ꯏꯟꯕꯤꯁꯦ ꯆꯥꯛ ꯏꯟꯁꯤ ꯏꯃꯥ ꯆꯥꯛ ꯂꯧꯔꯨꯒꯤꯒꯦꯀꯣ ꯍꯣꯏ ꯏꯃꯥ ꯃꯃꯥ ꯏꯕꯦꯝꯃ ꯁꯥꯕꯤꯇ꯭ꯔꯤꯗꯣ ꯄ꯭ꯔꯞ ꯇꯥꯍꯥꯕ ꯃꯇꯧ ꯑꯃꯗ ꯆꯥꯛꯈꯨꯝꯂꯣꯝꯗ ꯆꯪꯈ꯭ꯔꯦ ꯆꯥꯛ ꯂꯧꯕ ꯃꯤꯀꯨꯞ ꯐꯥꯗꯅ ꯁꯥꯕꯤꯇ꯭ꯔꯤꯅ ꯆꯥꯛ ꯄꯨꯈꯝ ꯑꯆꯧꯕ ꯑꯃꯒ ꯍꯦꯟꯁꯥꯡ ꯃꯈꯜ 3ꯒ ꯂꯣꯏꯅꯅ ꯍꯥꯞꯂꯒ ꯄꯨꯔꯛꯂꯝꯃꯤ ꯑꯗꯨꯒ ꯅꯨꯔꯩ ꯑꯃꯗꯤ ꯇꯣꯔꯩ ꯃꯈꯣꯏꯅꯤꯅ ꯅꯝꯗꯨꯅ ꯊꯦꯝꯗꯨꯅ ꯂꯩꯅꯥ ꯂꯥꯏꯌꯣꯡ ꯈꯪꯗꯅ ꯃꯁꯥ ꯉꯝꯗꯅ ꯂꯩꯔꯤꯕꯤ ꯇꯣꯔꯩꯕꯨ ꯆꯥꯛ ꯄꯤꯖꯔꯝꯃꯤ ꯇꯣꯔꯩ ꯃꯥꯁꯨ ꯆꯥꯅꯤꯡꯗ ꯆꯥꯁꯤꯜꯂꯝꯃꯤ ꯆꯥꯛꯁꯤꯡꯗꯣ ꯈꯔ ꯃꯈꯩꯗꯤ ꯅꯨꯃꯤꯠ 8ꯅꯤꯃꯨꯛ ꯍꯧꯖꯤꯟꯈ꯭ꯔꯤꯕ ꯅꯨꯃꯤꯠ 8ꯅꯤ ꯑꯗꯨꯗ ꯇꯣꯔꯩ ꯃꯥꯒꯤ ꯍꯛꯆꯥꯡꯒꯤ ꯐꯤꯕꯝ ꯑꯁꯤ ꯌꯥꯝꯅ ꯀꯟꯅ ꯐꯒꯠꯂꯛꯄꯒꯤ ꯃꯍꯨꯠꯇ ꯌꯥꯝꯅ ꯀꯟꯅ ꯍꯦꯟꯅ ꯁꯣꯟꯖꯤꯜꯂꯛꯄꯒꯤ ꯑꯣꯏꯔꯛꯂꯝꯃꯤ ꯍꯥꯟꯅ ꯋꯥ ꯉꯥꯡꯅ ꯈꯣꯠꯅꯕ ꯌꯥꯔꯝꯕ ꯑꯗꯣ ꯋꯥ ꯉꯥꯡꯕ ꯐꯥꯎꯕ ꯉꯝꯈꯤꯗ꯭ꯔꯦ ꯇꯣꯔꯩꯗꯣ ꯑꯗꯨꯛꯀꯤ ꯃꯇꯤꯛ ꯃꯄꯥꯡꯒꯜ ꯑꯗꯣ ꯀꯥ ꯍꯦꯟꯅ ꯁꯣꯟꯖꯤꯜꯂꯛꯂꯝꯃꯤ ꯑꯗꯨꯒ ꯑꯃꯨꯛꯁꯨ ꯇꯣꯔꯩꯗꯣ ꯃꯊꯣꯡ ꯈꯪꯗꯅ ꯃꯔꯣꯜ ꯃꯔꯤ ꯈꯪꯗꯕ ꯋꯥ ꯀꯌꯥ ꯉꯥꯡꯂꯛꯂꯤ ꯑꯗꯨꯒ ꯑꯃꯨꯛꯁꯨ ꯃꯊꯟꯇ ꯂꯩꯗꯤ ꯁꯥꯟꯅꯕꯒꯤ ꯃꯑꯣꯡꯗ ꯇꯧꯔꯛꯂꯝꯃꯤ ꯃꯗꯣꯝꯅꯇ ꯃꯇꯧ ꯑꯗꯨ ꯎꯕꯗ ꯇꯣꯝꯕ ꯑꯃꯗꯤ ꯁꯥꯕꯤꯇ꯭ꯔꯤ ꯃꯈꯣꯏꯅꯤꯗꯣ ꯄꯥꯈꯠꯂꯦ ꯀꯨꯃꯥꯔꯤ ꯃꯥꯁꯨ ꯃꯁꯨꯒꯤ ꯃꯇꯧ ꯑꯗꯨꯗ ꯀꯤꯖꯕ ꯄꯣꯛꯂꯦ ꯇꯣꯝꯕꯅ ꯍꯥꯏꯔꯛꯏ ꯃꯃꯥ ꯏꯕꯦꯝꯃ ꯀꯨꯃꯥꯔꯤꯗꯣ ꯑꯣꯟꯁꯤꯜꯂꯒ ꯏꯃꯥ ꯀꯔꯤꯅꯣ ꯇꯧꯔꯤꯕ ꯃꯇꯧꯁꯤꯕꯣ ꯅꯁꯨ ꯇꯣꯔꯩꯁꯤ ꯒ꯭ꯌꯥꯟ ꯇꯥꯗ꯭ꯔꯦ ꯀꯤꯖꯔꯦ ꯇꯁꯦꯡꯅ ꯀꯤꯕ ꯄꯣꯛꯂꯦ ꯅꯁꯨꯒꯤ ꯃꯇꯧꯁꯤ ꯀꯨꯃꯥꯔꯤ ꯃꯥꯁꯨ ꯄꯥꯈꯨꯝ ꯄꯤꯐꯝ ꯈꯪꯗꯅ ꯂꯩ ꯃꯃꯥ ꯏꯕꯦꯝꯃ ꯁꯥꯕꯤꯇ꯭ꯔꯤ ꯃꯥꯗꯤ ꯃꯄꯤꯔꯣ ꯇꯥꯅ ꯀꯞꯂꯒ ꯍꯥꯏꯔꯛꯏ ꯈꯪꯗ꯭ꯔꯦ ꯏꯃꯥ ꯑꯩꯁꯨꯅꯦ ꯅꯁꯨꯒꯤ ꯃꯇꯧꯁꯤ ꯑꯩ ꯇꯁꯦꯡꯅꯅꯦ ꯀꯤꯖꯔꯦ ꯏꯃꯥ ꯀꯨꯃꯥꯔꯤꯗꯣ ꯇꯞꯅ ꯈꯨꯝꯂꯩ ꯈꯪꯗ꯭ꯔꯦ ꯑꯩꯁꯨꯅꯦ ꯏꯁꯨꯒꯤ ꯃꯇꯧꯁꯤ ꯑꯗꯣ ꯏꯃꯥꯅ ꯁꯨꯝ ꯌꯦꯡꯕꯗ ꯑꯩꯒꯤ ꯏꯁꯨꯒꯤ ꯃꯇꯧꯁꯤ
ꯂꯥꯏꯒꯤ ꯇꯤꯟꯒꯤ ꯃꯇꯥꯡ ꯑꯃ ꯌꯥꯎꯕ ꯃꯥꯜꯂꯤꯅꯦ ꯇꯣꯝꯕꯅ ꯁꯨꯈꯨꯝꯂꯩ ꯑꯗꯨꯅꯤ ꯏꯃꯥ ꯌꯥꯎꯕ ꯃꯥꯜꯂꯤ ꯇꯁꯦꯡꯅ ꯑꯩꯒꯤ ꯏꯆꯥ ꯇꯣꯔꯩꯒꯤ ꯃꯇꯧꯁꯤ ꯂꯥꯏ ꯇꯤꯟꯒ ꯏꯁꯝ ꯁꯝꯅꯕꯒ ꯇꯧꯏ ꯃꯊꯟꯅꯇ ꯂꯥꯏꯗꯤ ꯁꯥꯟꯅꯕꯗꯨꯅꯁꯨ ꯍꯦꯛ ꯇꯧꯏ ꯏꯃꯥ ꯇꯣꯔꯩꯒꯤ ꯃꯇꯧꯁꯤ ꯀꯨꯃꯥꯔꯤꯗꯣ ꯃꯆꯥꯅ ꯍꯥꯏꯔꯛꯂꯤꯕ ꯋꯥꯗꯣ ꯃꯨꯟꯅ ꯇꯥꯏ ꯃꯃꯥ ꯑꯣꯏꯕꯦꯝꯃ ꯁꯥꯕꯤꯇ꯭ꯔꯤꯅꯁꯨ ꯑꯃꯨꯛ ꯍꯥꯏꯔꯛꯂꯝꯃꯤ ꯊꯨꯅ ꯑꯗꯣ ꯏꯃꯥ ꯀꯥꯟꯅꯗꯦ ꯏꯃꯥ ꯃꯥꯏꯕꯤꯗꯣ ꯑꯃꯨꯛꯇ ꯀꯧꯁꯤ ꯏꯃꯥ ꯃꯥꯏꯕꯤꯕꯨ ꯀꯧꯔꯒ ꯊꯨꯅ ꯑꯃꯨꯛꯇ ꯌꯦꯡꯊꯣꯛꯅꯕ ꯇꯧꯁꯤ ꯂꯥꯏꯌꯦꯡꯊꯣꯛꯍꯧꯁꯤ ꯏꯃꯥ ꯌꯦꯡꯍꯧꯁꯦꯕ ꯅꯠꯇ꯭ꯔꯕꯗꯤ ꯇꯣꯔꯩꯁꯦ ꯐꯠꯇ ꯅꯨꯡꯗ ꯊꯣꯛꯄ ꯇꯥꯔꯦ ꯁꯣꯏꯗꯅ ꯁꯣꯏꯕ ꯇꯥꯔꯦ ꯑꯗꯨꯅ ꯏꯃꯥ ꯑꯃꯨꯛꯇ ꯑꯃꯥꯏꯕꯤ ꯊꯔꯦꯛꯇ ꯂꯥꯏꯌꯦꯡꯍꯟꯅꯕ ꯇꯧꯁꯦꯕ ꯀꯨꯃꯥꯔꯤꯗ ꯋꯥꯈꯜ ꯃꯨꯛꯅ ꯈꯟꯅ ꯇꯧꯏ ꯑꯗꯨꯒ ꯃꯗꯨꯒꯤ ꯃꯇꯨꯡꯗ ꯈꯨꯝꯅꯩ ꯑꯁꯨꯝꯅ ꯀꯨꯃꯥꯔꯤꯅ ꯍꯣ ꯐꯔꯦ ꯍꯌꯦꯡꯁꯦ ꯍꯦꯛꯇ ꯀꯧꯔꯁꯤ ꯑꯃꯥꯏꯕꯤ ꯊꯥꯔꯤꯛꯇꯣ ꯍꯌꯦꯡ ꯍꯦꯛꯇ ꯀꯧꯔꯁꯤ ꯃꯁꯥꯕꯨꯗꯤꯅꯦ ꯌꯥꯝꯅ ꯁꯣꯟꯖꯤꯜꯂꯕꯅꯤ ꯃꯥꯁꯨ ꯑꯗꯨꯕꯨꯅꯦ ꯀꯧꯔꯁꯤ ꯇꯉꯥꯏ ꯐꯗꯅ ꯍꯦꯛ ꯀꯧꯕ ꯍꯥꯏꯗꯨꯅꯤ ꯐꯤꯕꯝꯁꯤꯅ ꯁꯤ ꯌꯧꯔꯕꯗꯤ ꯇꯣꯝꯕꯅ ꯑꯃꯨꯛ ꯍꯥꯏꯔꯛꯑꯦ ꯍꯣꯏ ꯏꯃꯥ ꯀꯧꯔꯁꯤ ꯇꯉꯥꯏ ꯐꯗꯅ ꯑꯗꯨꯅꯤ ꯑꯗꯨꯝꯅ ꯃꯈꯣꯏ ꯑꯍꯨꯝ ꯑꯗꯣ ꯋꯥ ꯀꯟꯅ ꯁꯥꯟꯅꯔꯤꯉꯩꯒꯤ ꯃꯇꯥꯡ ꯑꯗꯨꯗ ꯅꯨꯔꯩꯗꯣ ꯇꯣꯔꯩꯅ ꯍꯤꯞꯇꯨꯅ ꯂꯩꯔꯤꯕ ꯀꯥꯗꯨꯝꯗꯒꯤ ꯀꯞꯄꯗꯨꯅ ꯌꯥꯝꯅ ꯆꯦꯟꯊꯣꯔꯛꯂꯒ ꯃꯄꯥ ꯑꯃꯗꯤ ꯃꯕꯣꯛꯅ ꯂꯩꯔꯤꯕ ꯑꯗꯣꯝꯗ ꯂꯥꯛꯂꯝꯃꯤ ꯅꯨꯔꯩꯒꯤ ꯃꯇꯧꯗ ꯑꯍꯜꯁꯤꯡ ꯑꯗꯨ ꯄꯥꯈꯠꯅꯔꯦ ꯂꯣꯏꯅ ꯅꯨꯔꯩꯗ ꯌꯦꯡꯂꯗꯨꯅ ꯍꯥꯏꯔꯛꯏ ꯇꯣꯝꯕꯅ ꯀꯩꯗꯧꯔꯦ ꯏꯄꯥꯒꯤ ꯏꯕꯦꯝꯃ ꯀꯔꯤꯒꯤꯅꯣ ꯅꯪꯅ ꯀꯞꯂꯤꯁꯤꯗꯤ ꯀꯩꯗꯧꯔꯒꯦ ꯅꯪꯕꯨ ꯀꯨꯃꯥꯔꯤꯁꯨ ꯍꯥꯏꯔꯛꯏ ꯃꯁꯨ ꯅꯨꯄꯤꯗ ꯌꯦꯡꯂꯗꯨꯅ ꯍꯥꯏꯌꯨ ꯏꯁꯨ ꯊꯣꯏꯕꯤꯌꯦ ꯀꯩꯒꯤꯅꯣ ꯏꯁꯨꯅ ꯀꯞꯄꯒ ꯆꯦꯟꯊꯣꯔꯛꯂꯤꯁꯤꯕꯣ ꯅꯨꯔꯩꯗꯣ ꯀꯞꯅ ꯍꯤꯛ ꯇꯧꯔꯒ ꯋꯥ ꯍꯥꯏꯔꯛꯏ ꯈꯣꯟꯖꯦꯜꯗꯣ ꯂꯠꯂꯤ ꯇꯧꯔꯒ ꯃꯈꯨꯠꯇꯨꯁꯨ ꯇꯣꯔꯩꯅ ꯍꯤꯞꯂꯒ ꯂꯩꯍꯧꯔꯤꯕ ꯀꯥꯗꯨꯝꯗ ꯊꯤꯜꯂꯒ ꯅꯨꯔꯩꯅ ꯄꯥꯕꯥ ꯇꯣꯔꯩꯗꯣ ꯀꯣ ꯋꯥꯗꯣ ꯍꯥꯏꯔꯒ ꯅꯨꯔꯩꯗꯤ ꯍꯦꯟꯅ ꯀꯞꯊꯣꯛꯈ꯭ꯔꯦ ꯅꯨꯔꯩꯒꯤ ꯃꯇꯧꯗꯣ ꯎꯕꯗ ꯃꯃꯥ ꯏꯕꯦꯝꯃ ꯁꯥꯕꯤꯇ꯭ꯔꯤ ꯊꯨꯅ ꯌꯥꯡꯅ ꯏꯃꯨꯡꯂꯣꯝꯗ ꯑꯣꯏꯅ ꯆꯦꯟꯁꯤꯟꯈ꯭ꯔꯦ ꯇꯣꯝꯕꯗꯣ ꯄꯥꯈꯠꯅ ꯍꯥꯏꯔꯛꯏ ꯀꯩꯗꯧꯔꯦ ꯏꯕꯦꯝꯃ ꯇꯣꯔꯩ ꯀꯩꯗꯧꯔꯦ ꯄꯥꯕꯥ ꯑꯩꯈꯣꯏ ꯇꯣꯔꯩꯗꯣ ꯀꯣ ꯄꯥꯕꯥ ꯋꯥꯗꯣ ꯃꯈꯥ ꯇꯥꯕ ꯉꯝꯗ꯭ꯔꯤ ꯅꯨꯔꯩ ꯇꯣꯝꯕꯁꯨ ꯋꯥ ꯃꯈꯥ ꯇꯥꯔꯝꯅ ꯆꯪꯈ꯭ꯔꯦ ꯏꯃꯨꯡꯂꯣꯝꯗ ꯇꯞꯅ ꯀꯨꯃꯥꯔꯤꯅ ꯃꯁꯨ ꯅꯨꯄꯤ ꯅꯨꯔꯩꯒꯤ ꯄꯨꯟꯅ ꯑꯃꯨꯛ ꯆꯪꯂꯛꯏ ꯑꯗꯨꯕꯨ ꯁꯥꯕꯤꯇ꯭ꯔꯤ ꯑꯃꯗꯤ ꯇꯣꯝꯕ ꯃꯈꯣꯏꯅꯤꯗꯣ ꯆꯞ ꯌꯨꯡꯅ ꯂꯦꯞꯄꯒ ꯂꯩꯔꯝꯃꯤ ꯀꯨꯃꯥꯔꯤ ꯃꯥꯁꯨ ꯃꯁꯨ ꯅꯨꯄꯤ ꯇꯣꯔꯩꯗ ꯌꯦꯡꯂꯒ ꯆꯞ ꯌꯨꯡꯅ ꯂꯩꯈ꯭ꯔꯦ ꯇꯁꯦꯡꯅ ꯇꯣꯔꯩꯗꯣ ꯃꯃꯤꯠ ꯃꯅꯥ ꯉꯣꯔꯣꯡ ꯑꯣꯟꯈꯠꯂꯒ ꯁꯤꯔꯒ ꯂꯩꯔꯝꯂꯦ ꯃꯇꯧ ꯑꯗꯨ ꯎꯕꯗ ꯑꯍꯜꯁꯤꯡꯗꯣ ꯃꯤꯍꯨꯟꯁꯤꯡꯗꯣ ꯊꯔꯛ ꯂꯣꯏꯅ ꯌꯥꯟꯈ꯭ꯔꯦ ꯁꯥꯕꯤꯇ꯭ꯔꯤꯗꯣ ꯀꯞꯄꯗꯨꯅ ꯃꯆꯥꯅꯨꯄꯤ ꯇꯣꯔꯩꯕꯨ ꯀꯣꯟꯁꯤꯟꯗꯨꯅ ꯀꯞꯂꯛꯏ ꯄꯦꯟꯗꯅ ꯏꯆꯥ ꯊꯣꯏꯕꯤ ꯏꯃꯥꯒꯤ ꯇꯣꯔꯩ ꯀꯔꯤꯅꯣ ꯇꯧꯔꯤꯁꯤꯕꯣ ꯉꯁꯤ ꯏꯆꯥꯅ ꯑꯣꯏꯔꯝꯂꯤꯕ ꯃꯇꯧꯁꯤꯕꯨ ꯃꯁꯤꯕꯨ ꯀꯔꯤꯅꯣ ꯁꯦ ꯃꯤꯠ ꯄꯥꯡꯉꯨꯁꯤ ꯇꯣꯔꯩ ꯅꯪ ꯏꯃꯥꯅ ꯀꯧꯕꯁꯦ ꯇꯥꯔꯗꯤ ꯃꯤꯠ ꯄꯥꯡꯉꯨꯁꯤ ꯑꯝꯇ ꯄꯥꯡꯉꯨꯅꯦ ꯅꯪꯕꯣ ꯁꯥꯕꯤꯇ꯭ꯔꯤꯗ ꯋꯥꯍꯩꯁꯤꯡ ꯑꯁꯤ ꯍꯥꯏꯔꯒ ꯀꯞꯂꯛꯂꯦ ꯇꯣꯝꯕ ꯃꯥꯁꯨ ꯈꯪꯍꯧꯗ ꯃꯄꯤ ꯂꯣꯏꯅ ꯇꯥꯔꯛꯂꯦ ꯀꯨꯃꯥꯔꯤ ꯃꯥꯁꯨ ꯃꯄꯤ ꯇꯥꯅ ꯀꯞꯂꯦ ꯃꯁꯨ ꯅꯨꯄꯤꯕꯨ ꯀꯧꯗꯨꯅ ꯑꯕꯣꯛꯀꯤ ꯇꯣꯔꯩ ꯀꯔꯤꯅꯣ ꯉꯁꯤ ꯏꯁꯨꯅ ꯇꯧꯔꯝꯂꯤꯕ ꯃꯇꯧꯁꯤꯕꯨ ꯃꯁꯤꯕꯨ ꯀꯔꯤꯅꯣ ꯑꯕꯣꯛꯀꯤ ꯇꯣꯔꯩ ꯑꯁꯨꯝꯅ ꯇꯣꯔꯩ ꯃꯥꯒꯤ ꯑꯁꯤꯕ ꯍꯛꯆꯥꯡ ꯑꯗꯨꯕꯨ ꯃꯁꯥ ꯅꯣꯝꯗꯨꯅ ꯀꯣꯟꯗꯨꯅ ꯀꯞꯅꯔꯤ ꯃꯌꯥꯝꯗꯣ ꯅꯨꯔꯩ ꯃꯥꯁꯨ ꯃꯄꯤ ꯇꯥꯅ ꯑꯗꯨꯝ ꯀꯞꯆꯔꯤ ꯑꯗꯨꯝꯅ ꯇꯣꯔꯩ ꯃꯥꯗꯤ ꯇꯥꯏꯕꯪꯄꯥꯟꯕꯨ ꯄꯨꯟꯁꯤꯒꯤ ꯑꯣꯏꯅ ꯊꯥꯗꯣꯛꯂꯒ ꯆꯠꯈ꯭ꯔꯦ ꯂꯩꯅꯥ ꯂꯥꯏꯌꯣꯡ ꯈꯪꯗꯕ ꯑꯃꯅ ꯅꯥꯔꯒ ꯄꯨꯟꯁꯤ ꯂꯣꯝꯗꯨꯅ ꯆꯠꯈ꯭ꯔꯦ ꯃꯍꯥꯛꯀꯤ ꯃꯃꯥ ꯃꯄꯥ ꯃꯕꯣꯛ ꯑꯃꯗꯤ ꯃꯥꯒ ꯄꯣꯛꯃꯤꯟꯅꯖꯕ ꯅꯨꯔꯩ ꯃꯪꯅ ꯀꯧꯕ ꯐꯥꯎꯕ ꯁꯨꯡꯇꯥ ꯇꯥꯕꯤꯗꯅ ꯑꯗꯨꯝ ꯆꯠꯈ꯭ꯔꯦ ꯃꯥꯒꯤ ꯄꯨꯟꯁꯤꯒꯤ ꯂꯝꯕꯤ ꯑꯃꯗ ꯃꯍꯥꯛꯇꯤ ꯑꯗꯨꯝ ꯃꯤꯀꯨꯞ ꯈꯔꯒꯤ ꯇꯨꯡꯗꯅꯤ ꯇꯣꯔꯩꯒꯤ ꯑꯁꯤꯕ ꯃꯁꯥꯗꯣ ꯁꯪꯁꯥꯔꯒꯤ ꯃꯔꯤꯅ ꯆꯨꯈ꯭ꯔꯦ ꯃꯥꯒꯤ ꯍꯛꯆꯥꯡ ꯃꯔꯤꯅ ꯋꯥꯏꯍꯟꯈ꯭ꯔꯦ ꯅꯨꯃꯤꯠ ꯅꯤꯅꯤꯒꯤ ꯃꯇꯨꯡꯗꯅꯤ ꯇꯣꯔꯩꯅ ꯂꯩꯈꯤꯗ꯭ꯔꯕ ꯃꯇꯨꯡꯗꯅꯤ ꯃꯕꯣꯛ ꯑꯣꯏꯔꯤꯕꯤ ꯀꯨꯃꯥꯔꯤꯅ ꯀꯧꯔꯨꯗꯨꯅ ꯑꯃꯥꯏꯕꯤ ꯊꯥꯔꯤꯛꯄꯨ ꯀꯧꯔꯨꯗꯨꯅ ꯃꯍꯥꯛꯀꯤ ꯃꯌꯨꯝ ꯑꯗꯨꯗ ꯂꯥꯏꯒꯤ ꯇꯤꯟꯒꯤ ꯃꯀꯨꯞ ꯃꯇꯥ ꯀꯌꯥ ꯑꯃ ꯌꯦꯡꯍꯜꯂꯦ ꯃꯔꯨ ꯑꯣꯏꯅ ꯂꯩꯈꯤꯗ꯭ꯔꯤꯕ ꯃꯍꯥꯛꯀꯤ ꯃꯁꯨ ꯅꯨꯄꯤ ꯇꯣꯔꯩꯒꯤ ꯃꯇꯥꯡꯁꯤꯗꯅꯤ ꯍꯪꯂꯤꯕ ꯋꯥꯍꯪꯁꯦ ꯏꯀꯣꯏ ꯀꯣꯏꯅ ꯑꯃꯥꯏꯕꯤ ꯊꯥꯔꯤꯛꯀꯤ ꯃꯅꯥꯛꯇ ꯌꯨꯝꯁꯤꯟꯗꯨꯅ ꯐꯝꯂꯤ ꯏꯃꯨꯡ ꯑꯗꯨꯒꯤ ꯃꯤꯑꯣꯏꯁꯤꯡ ꯑꯗꯣ ꯐꯝꯂꯤ ꯄꯨꯟꯅ ꯅꯨꯔꯩ ꯁꯥꯕꯤꯇ꯭ꯔꯤ ꯇꯣꯝꯕ ꯑꯃꯗꯤ ꯀꯨꯃꯥꯔꯤ ꯃꯈꯣꯏ ꯃꯔꯤꯗꯣ ꯀꯨꯃꯥꯔꯤꯅ ꯍꯥꯏꯔꯤ ꯑꯁꯨꯝꯅ ꯑꯃꯥꯏꯕꯤ ꯊꯥꯔꯤꯛꯇ ꯏꯅꯦ ꯑꯃꯥꯏꯕꯤ ꯌꯦꯡꯕꯤꯌꯨ ꯑꯃꯨꯛꯇ ꯃꯨꯟꯅ ꯌꯦꯡꯕꯤꯌꯨ ꯑꯩꯒꯤ ꯁꯨꯅꯨꯄꯤ ꯇꯣꯔꯩꯒꯤ ꯃꯇꯥꯡꯁꯦ ꯑꯃꯨꯛꯇ ꯌꯦꯡꯕꯤꯌꯨ ꯑꯃꯥꯏꯕꯤ ꯊꯥꯔꯤꯛꯁꯨ ꯃꯥꯁꯨ ꯈꯨꯝꯂꯩ ꯌꯦꯡꯒꯦ
nama amaibi ainane loina yenge ko yenge tarang lei phau kaya bu marik chumna loina phaurak ko purake ahoi ni maibi amukta yengbi wahi sing ado hairapa matungda amaibi tharik to mamit mana cheje duisankhre aduga mahak mamit tungorongoro ongkholaklaga mathaklomde yengkhatkre mikup kharado yengna amaibi tharik to mapisu pop tana kablakle mata wadure leiriba sing ado ngakpana kham thengle anamna mikup amani tauraba matungda haire yamu amaibi tharik tana haige nama ainane khobak nei khan tha khuning modole kangne mitye sangkhai la ne yeng ba matamda asumna haire ine he chingu khoyum layam asumna pawdam la ine noibo kumari na haire matang adu da amuga sumna haibiyo ima mai biye amukta haibiyo chingu khoyum na kari yawa haibirakpage tambirake haibado amukta haibiyo amai bi tharik to makha taraklami wa haire yasumna nangi na sugi thawai ningamdana thawai bu puduna chatkrabani mahaki thawai di maga toina loina bi laidebi laiphadabi adunane puduna chatkibani tasengna maga loina ribi laidebi ado achamba amatta natte imung asida leiriba laidebi sing ado laidi aduna isu toregi thawai laktuna pukhrabani thawai lakpi laidebi mado thawai lakpini amai bi tharik na hairakliba wado tabada miyoi singado matu chungkhre amai bi tharik ti wa makha taraktuna hairi aduna ne kumari tomba nangi imungda leiriba laidi singdo madugi lai phadabi singdo mai thadokko madugi laidi sing ado mai thadokko ko natrabani toreida nattana nureigi thawaisu soidana laukragani laiphadabi aduna thawai lakpi laiphadabi aduna ne soidana thawai lakkiba soidri maram aduna laiphadabi do mai thaduna madugine uttangoi sing ado madu laphu makhongda phum maduda phumduna ne laidabi du bo hatlu magi thawai bune hatlu kumari natrabadi thoidana ne nakhoi imung awaphamna tagani thawai mangani nasu singi thawai loina mangkragani ko amai bi tharik na hairiba wahai singado taraba matungda madugi miyoi singado karino haina wakhal aduda ayawna khanjinkhre adubu tangai phadana amai bi tharik na hairiba singado taurage haina khalakle adumna mikup khara amai bi tharik na wahai kaya paukta kaya piraga hairamlaba matungda mahak mayumda hankhre mahaki dokhina matik chana piduna halankhre numit tomaktada amai bi tharik na hairambagi matung ina yum maduda leiriba laiphadabi singado loina puthoklaga loina mai thadokle aduga madugi matungda laiphadabi mai thakibagi tangoi singado amuk puraklaga laphu makhong amada puraktana loina phumjinkhre adumna thawai lakpi laiphadabi singadugi thawai singado loina hatokre madugi matungdagidi nurei makhoigi imungdo karisu anai kleikhitre nurei desu anaba phokidre adabu torei madi maraibak thiba haibado oiduna chatkre puduna chatkre laktuna toreigi thawai machado thawai lakpi laiphadabi sing aduna